ꯃꯅꯨꯡ ꯍꯨꯠꯅ ꯍꯥꯏꯔꯤꯕ 360 Degree Analysis of News and Eventsꯇ ꯃꯌꯥꯝꯕꯨ ꯇꯔꯥꯝꯅ ꯑꯣꯛꯆꯔꯤ꯫ ꯏꯪ 2013ꯒꯤ ꯖꯅꯋꯥꯔꯤꯒꯤ ꯇꯥꯔꯤꯛ 10ꯗ ꯅꯣꯇꯤꯐꯤꯀꯦꯁꯟ ꯊꯣꯛꯂꯒ ꯃꯅꯤꯄꯨꯔ ꯒꯚꯔꯟꯃꯦꯟꯠꯅ ꯃꯅꯤꯄꯨꯔ ꯄꯨꯂꯤꯁꯀꯤ ꯀꯟꯁꯇꯦꯕꯜ ꯃꯁꯤꯡ 2000 ꯂꯧꯒꯅꯤ ꯍꯥꯏꯗꯨꯅ ꯅꯣꯇꯤꯐꯤꯀꯦꯁꯟ ꯊꯣꯛꯈ꯭ꯔ ꯃꯇꯨꯡꯗ ꯆꯠꯊꯔꯛꯄ ꯔꯤꯀ꯭ꯔꯨꯠꯃꯦꯟꯠ ꯄ꯭ꯔꯣꯁꯦꯁ ꯑꯗꯨ ꯑꯩꯈꯣꯏꯒꯤ ꯐꯤꯖꯤꯀꯦꯜ ꯑꯦꯐꯤꯁꯤꯌꯦꯟꯁꯤ ꯇꯦꯁ, ꯔꯤꯇꯟ ꯇꯦꯁꯅꯆꯤꯡꯕ ꯇꯧꯈ꯭ꯔꯕ ꯃꯇꯨꯡꯗ, ꯔꯤꯇꯟ ꯇꯦꯁꯀꯤ ꯔꯤꯖꯜꯠ ꯑꯁꯤ ꯆꯍꯤ 2ꯔꯣꯝ ꯅꯝꯁꯤꯜꯂꯕ ꯃꯇꯨꯡꯗ, 2015ꯒꯤ ꯁꯦꯞꯇꯦꯝꯕꯔꯒꯤ ꯇꯥꯔꯤꯛ 13ꯗ ꯔꯤꯖꯜꯠꯁꯤ ꯂꯥꯛꯑꯦ꯫ ꯔꯤꯖꯜꯠ ꯂꯥꯛꯑ ꯃꯇꯨꯡꯗ ꯚꯥꯏꯚꯥ ꯑꯁꯤ ꯑꯃꯨꯛ ꯑꯣꯛꯇꯣꯕꯔ ꯑꯗꯨꯋꯥꯏꯗꯒꯤ ꯍꯧꯔꯒ, ꯑꯩꯈꯣꯏꯒꯤ ꯗꯤꯁꯇ꯭ꯔꯤꯛ ꯇꯔꯦꯠꯀꯤꯗꯤ ꯂꯣꯏꯁꯤꯟꯈ꯭ꯔꯒ ꯏꯝꯐꯥꯜ ꯋꯦꯁ ꯑꯃꯗꯤ ꯊꯧꯕꯥꯜ ꯗꯤꯁꯇ꯭ꯔꯤꯛꯀꯤ ꯚꯥꯏꯚꯥ ꯑꯁꯤ ꯂꯣꯏꯁꯤꯟꯗꯨꯅ ꯂꯩꯕꯅꯤ꯫ ꯃꯗꯨꯁꯨ ꯍꯟꯗꯛꯀꯤ ꯖꯨꯟꯒꯤ ꯇꯥꯔꯤꯛ 10 ꯐꯥꯎꯕꯗ, ꯆꯍꯤꯁꯤꯒꯤ ꯖꯨꯟꯒꯤ ꯇꯥꯔꯤꯛ 10 ꯐꯥꯎꯕꯗ ꯂꯣꯏꯁꯤꯟꯈ꯭ꯔꯦ꯫ ꯑꯗꯨꯒ ꯆꯍꯤ 3 ꯔꯤꯖꯜꯠ ꯍꯥꯏꯗꯣꯛꯇꯅ ꯚꯥꯏꯚꯥ ꯚꯣꯁꯤꯒꯤ ꯔꯤꯖꯜꯠꯁꯤ ꯍꯥꯏꯗꯣꯛꯑꯒ ꯄ꯭ꯔꯣꯁꯦꯁꯁꯦ ꯂꯣꯏꯁꯤꯟꯗꯅ ꯊꯝꯂꯤꯕꯁꯤ ꯑꯩꯈꯣꯏꯒꯤ ꯄꯥꯁ ꯇꯧꯔꯕ, ꯔꯤꯇꯟ ꯇꯦꯁ ꯄꯥꯁ ꯇꯧꯔꯕ ꯀꯦꯟꯗꯤꯗꯦꯠ 10,287ꯅ ꯃꯁꯤ ꯂꯣꯏꯁꯤꯟꯕꯤꯌꯨ, ꯑꯗꯨꯒ ꯑꯊꯨꯕ ꯃꯇꯝꯗ ꯊꯕꯛꯁꯤ ꯄꯤꯕꯤꯌꯨ ꯍꯥꯏꯗꯨꯅ ꯈꯣꯡꯖꯪ ꯆꯪꯁꯤꯟꯗꯨꯅ ꯂꯥꯛꯄꯅꯤ꯫ ꯑꯗꯨꯕꯨ ꯖꯨꯂꯥꯏꯒꯤ ꯇꯥꯔꯤꯛ 4ꯗ, ꯑꯔꯣꯏꯕ ꯑꯣꯏꯅ ꯆꯍꯤꯁꯤꯒꯤ ꯖꯨꯂꯥꯏꯒꯤ ꯇꯥꯔꯤꯛ 4ꯗ ꯃꯅꯤꯄꯨꯔꯒꯤ ꯆꯤꯐ ꯃꯤꯅꯤꯁꯇꯔ ꯑꯃꯗꯤ ꯗꯤꯄꯨꯇꯤ ꯆꯤꯐ ꯃꯤꯅꯤꯁꯇꯔ, ꯍꯣꯝ ꯃꯤꯅꯤꯁꯇꯔꯒ ꯎꯅꯔꯒ ꯋꯥꯔꯤ ꯁꯥꯟꯅꯕ ꯃꯇꯝꯗ ꯑꯣꯒꯁꯀꯤ ꯇꯥꯔꯤꯛ 15 ꯐꯥꯎꯕꯗ ꯐꯥꯏꯅꯦꯜ ꯔꯤꯖꯜꯠ ꯊꯣꯛꯄꯒꯤ ꯊꯥꯖꯕ ꯑꯁꯦ ꯄꯤꯔꯛꯈ꯭ꯔꯕ ꯃꯇꯨꯡꯗ, ꯏꯀꯨꯏ ꯀꯨꯏꯗꯅ ꯍꯥꯏꯕ ꯇꯥꯔꯦ, ꯑꯩꯈꯣꯏ ꯅꯍꯥꯟ ꯊꯥꯡꯖ ꯅꯨꯃꯤꯠ ꯑꯣꯒꯁꯀꯤ ꯇꯥꯔꯤꯛ 20 ꯑꯁꯤꯗ 2030ꯒꯤ DPC ꯑꯁꯤ, ꯗꯤꯄꯥꯔꯠꯃꯦꯟꯇꯦꯜ ꯄ꯭ꯔꯃꯣꯁꯟ ꯀꯃꯤꯇꯤꯁꯤ ꯃꯁꯤ ꯀꯛꯊꯠꯂꯦ꯫ ꯑꯗꯨꯒ ꯅꯧꯅ ꯐ꯭ꯔꯦꯁ ꯔꯤꯀ꯭ꯔꯨꯠꯃꯦꯟꯠ ꯇꯧꯔꯒꯅꯤ꯫ 10,287 ꯀꯦꯟꯗꯤꯗꯦꯠ ꯑꯁꯤꯅ ꯅꯧꯅ ꯐꯤꯖꯤꯀꯦꯜ ꯑꯦꯐꯤꯁꯤꯌꯦꯟꯁꯤ ꯇꯦꯁ MPDC ꯄꯥꯡꯒꯩꯗ ꯇꯧꯔꯒ ꯃꯈꯥ ꯇꯥꯕ ꯑꯩꯈꯣꯏ ꯔꯤꯀ꯭ꯔꯨꯠꯃꯦꯟꯠꯀꯤ ꯄ꯭ꯔꯣꯁꯦꯁꯁꯦ ꯅꯧꯅ ꯑꯃꯨꯛ ꯍꯧꯔꯒꯅꯤ ꯍꯥꯏꯕꯒꯤ ꯋꯥꯐꯝ ꯂꯥꯛꯄꯁꯤꯗ, ꯍꯥꯏꯔꯤꯕ DPC ꯑꯁꯤꯕꯨ ꯂꯣꯏꯁꯤꯟꯕꯤꯌꯨ ꯍꯥꯏꯗꯨꯅ ꯈꯣꯡꯖꯪ ꯆꯪꯁꯤꯜꯂꯤꯕ 10,287 ꯀꯦꯟꯗꯤꯗꯦꯠꯀꯤ ꯀꯃꯤꯇꯤ ꯍꯥꯏꯕ ꯇꯥꯔꯦ, All Manipur Written Test Successful Candidates of Police Constable Male 2013 batchꯀꯤ JACꯅ ꯈꯣꯡꯖꯪ ꯆꯪꯁꯤꯟꯗꯨꯅ ꯂꯥꯛꯏ꯫ ꯉꯔꯥꯡꯁꯨ ꯔꯦꯂꯤ ꯆꯠꯈꯤ꯫ ꯔꯦꯂꯤ ꯆꯠꯄ ꯃꯇꯝꯗ ꯄꯨꯂꯤꯁꯀ ꯃꯨꯛꯅꯕ ꯃꯌꯥꯝ ꯑꯃ ꯊꯣꯛꯈꯤꯕ ꯂꯩꯔꯦ꯫ ꯃꯈꯣꯏꯒꯤ ꯗꯤꯃꯥꯟꯁꯤ ꯂꯥꯛꯂꯤꯕ ꯑꯣꯒꯁꯀꯤ ꯇꯥꯔꯤꯛ 25, ꯉꯁꯤ ꯇꯥꯔꯤꯛ 22ꯅꯤ, ꯅꯨꯃꯤꯠ ꯍꯨꯝꯅꯤꯒꯤ ꯐꯥꯎꯁꯤꯒꯤ ꯃꯅꯨꯡꯗ ꯍꯥꯏꯔꯤꯕ ꯑꯩꯈꯣꯏꯒꯤ ꯑꯅꯧꯕ ꯅꯣꯇꯤꯐꯤꯀꯦꯁꯟ ꯍꯥꯏꯇꯥꯔꯦ, ꯅꯧꯅ ꯐ꯭ꯔꯦꯁ ꯔꯤꯀ꯭ꯔꯨꯠꯃꯦꯟꯠ ꯇꯧꯅꯤ ꯍꯥꯏꯔꯤꯕ ꯅꯣꯇꯤꯐꯤꯀꯦꯁꯟꯁꯤ ꯋꯤꯗ꯭ꯔꯣ ꯇꯧꯕꯤꯌꯨ, ꯑꯗꯨꯒ ꯍꯥꯟꯅꯒꯤ ꯄ꯭ꯔꯣꯁꯦꯁꯁꯦ ꯂꯣꯏꯁꯤꯟꯕꯤꯌꯨ ꯍꯥꯏꯕꯒꯤ ꯋꯥꯐꯝ ꯂꯥꯛꯏ, ꯅꯠꯇ꯭ꯔꯒꯗꯤ ꯃꯈꯜ ꯃꯈꯥ ꯀꯌꯥꯒꯤ ꯈꯣꯡꯖꯪ ꯆꯪꯁꯤꯟꯒꯅꯤ ꯍꯥꯏꯕꯒꯤ ꯋꯥꯐꯝ ꯂꯩꯔꯤ꯫ ꯑꯣꯒꯁꯀꯤ ꯇꯥꯔꯤꯛ 15 ꯐꯥꯎꯕꯗ ꯃꯅꯤꯄꯨꯔ ꯒꯚꯔꯟꯃꯦꯟꯠꯀꯤ ꯁꯥꯏꯠꯇꯒꯤ ꯄꯣꯖꯤꯇꯤꯚ ꯔꯤꯖꯜ ꯂꯥꯛꯇꯕ, ꯃꯔꯨꯑꯣꯏꯅ ꯚꯥꯏꯚꯥ ꯚꯣꯁꯤꯒꯤ ꯔꯤꯖꯜ ꯂꯥꯛꯇꯕꯗꯒꯤ ꯑꯣꯒꯁꯀꯤ ꯇꯥꯔꯤꯛ 12ꯒꯤ ꯑꯍꯤꯡ ꯅꯣꯡꯌꯥꯏꯗꯒꯤ ꯉꯁꯤ ꯐꯥꯎꯕ ꯂꯦꯞꯇꯅ ꯃꯅꯤꯄꯨꯔꯒꯤ ꯍꯥꯏꯋꯦꯁꯤꯡꯗ ꯏꯀꯣꯅꯣꯃꯤ ꯕ꯭ꯂꯣꯀꯦꯠ ꯇꯧꯕꯗꯒꯤ ꯈꯨꯗꯣꯡꯆꯥꯗꯕ ꯀꯌꯥ ꯑꯃꯁꯨ ꯃꯅꯤꯄꯨꯔꯒꯤ ꯃꯤꯌꯥꯝꯅ ꯃꯥꯌꯣꯛꯅꯔꯤꯕꯅꯤ꯫ ꯃꯔꯝ ꯑꯗꯨꯅ ꯑꯣꯒꯁꯀꯤ ꯇꯥꯔꯤꯛ 25 ꯐꯥꯎꯕꯁꯤꯒꯤ ꯃꯅꯨꯡꯗ ꯃꯅꯤꯄꯨꯔ ꯒꯚꯔꯟꯃꯦꯟꯠꯅ ꯍꯥꯏꯔꯤꯕ DPC ꯅꯠꯇ꯭ꯔꯒ ꯑꯩꯈꯣꯏ ꯔꯤꯀ꯭ꯔꯨꯠꯃꯦꯟꯠꯀꯤ ꯄ꯭ꯔꯣꯁꯦꯁ 2013ꯒꯤ ꯆꯍꯤ 3 ꯅꯝꯁꯤꯟꯗꯨꯅ ꯂꯩꯕꯁꯤ ꯂꯣꯏꯁꯤꯟꯕꯤꯌꯨ, ꯑꯗꯨꯒ ꯅꯧꯅ ꯔꯤꯀ꯭ꯔꯨꯠꯃꯦꯟꯠ ꯇꯧꯕꯗꯤ ꯌꯥꯔꯣꯏ ꯍꯥꯏꯗꯨꯅ JSAꯅ ꯌꯥꯝ ꯀꯟꯅ ꯗꯤꯃꯥꯟ ꯇꯧꯔꯤ꯫ ꯍꯥꯏꯔꯤꯕ ꯑꯦꯟꯇꯥꯌꯔ ꯏꯁꯨꯁꯤꯒꯤ ꯃꯇꯥꯡꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯍꯥꯏꯔꯤꯕ JSA ꯑꯁꯤꯃꯛꯀꯤ ꯁ꯭ꯄꯣꯛꯁꯄꯔꯁꯟ ꯑꯣꯏꯕꯤꯔꯤꯕ, ꯑꯩꯈꯣꯏꯒꯤ ꯀꯦꯟꯗꯤꯗꯦꯠ ꯑꯃꯁꯨ ꯑꯣꯏꯕꯤꯔꯤꯕ ꯖꯍꯤꯔ ꯈꯥꯟꯅꯤ꯫ ꯑꯍꯥꯟꯕ ꯃꯛꯇꯗ ꯖꯍꯤꯔ ꯈꯥꯟꯕꯨ ꯇꯔꯥꯝꯅ ꯑꯣꯛꯆꯔꯤ꯫ Welcome to the show, appreciate your joining. Also joining us, ꯍꯥꯏꯔꯤꯕ ꯅꯣꯇꯤꯐꯤꯀꯦꯁꯟ ꯑꯁꯤ ꯊꯣꯛꯄ ꯑꯗꯨꯒ DPC ꯑꯁꯤ ꯁꯦꯝꯕ ꯃꯇꯝꯗ ꯃꯅꯤꯄꯨꯔꯒꯤ DGP ꯑꯣꯏꯅ ꯂꯩꯕꯤꯔꯝꯕ ꯐꯣꯔꯃꯔ DGP Y Joykumar ꯁꯤꯡꯁꯨ ꯌꯥꯎꯕꯤꯔꯤ꯫ ꯑꯣꯖꯥ ꯖꯣꯏꯀꯨꯃꯥꯔꯁꯨ ꯇꯔꯥꯝꯅ ꯑꯣꯛꯆꯔꯤ꯫ Welcome to the show, appreciate your joining too. Also joining us, ꯀꯔꯤꯒꯨꯝꯕ ꯃꯅꯤꯄꯨꯔ ꯒꯚꯔꯟꯃꯦꯟꯠꯅ DPC ꯀꯛꯊꯠꯄꯁꯤꯒꯤ ꯃꯔꯝꯁꯤ ꯑꯊꯨꯕ ꯃꯇꯝꯗ ꯍꯥꯏꯗ꯭ꯔꯒꯗꯤ, ꯂꯥꯎꯊꯣꯛꯇ꯭ꯔꯒꯗꯤ, ꯃꯔꯝꯁꯤ ꯈꯪꯍꯟꯗꯕ ꯇꯥꯔꯒꯗꯤ, ꯃꯅꯤꯄꯨꯔ ꯃꯤꯌꯥꯝꯗ ꯃꯅꯤꯄꯨꯔ ꯄꯤꯄꯜꯁ ꯄꯥꯔꯇꯤꯅ PIL ꯑꯃ ꯊꯥꯔꯒꯅꯤ ꯍꯥꯏꯗꯨꯅ ꯉꯁꯤ ꯂꯥꯎꯊꯣꯛꯈ꯭ꯔꯕ ꯑꯗꯨꯒꯨꯝꯂꯕ ꯄꯥꯔꯇꯤꯁꯤꯒꯤ ꯄ꯭ꯔꯁꯤꯗꯦꯟꯠ ꯑꯣꯏꯕꯤꯔꯤꯕ ꯑꯩꯈꯣꯏꯒꯤ ꯑꯣꯖꯥ ꯁꯣꯚꯥ ꯀꯤꯔꯟꯅꯤ꯫ ꯑꯣꯖꯥ ꯁꯣꯚꯥ ꯀꯤꯔꯟꯕꯨꯁꯨ ꯇꯔꯥꯝꯅ ꯑꯣꯛꯆꯔꯤ꯫ Welcome to the show, appreciate your joining too. ꯑꯗꯣ ꯑꯍꯥꯟꯕ ꯀ꯭ꯋꯦꯁꯆꯟꯁꯦ ꯑꯩ ꯑꯣꯄꯟ ꯑꯣꯏꯅ ꯃꯌꯥꯝꯒꯤ ꯑꯣꯏꯅ ꯑꯗꯨꯝ ꯊꯝꯖꯔꯒꯦ, ꯑꯗꯨꯕꯨ ꯑꯐꯦꯛꯇꯦꯗ ꯍꯥꯏꯕ ꯇꯥꯔꯦ, ꯈ꯭ꯋꯥꯏꯗꯒꯤ ꯑꯋꯥꯕ ꯅꯪꯉꯤꯕ ꯆꯍꯤ 3ꯁꯦ ꯉꯥꯏꯗꯨꯅ ꯂꯩꯔꯛꯂꯤꯕ ꯀꯦꯟꯗꯤꯗꯦꯠ 10,282ꯁꯤꯕꯨ ꯔꯦꯄ꯭ꯔꯖꯦꯟꯠ ꯇꯧꯔꯤꯕ ꯖꯍꯤꯔ ꯈꯥꯟꯗꯒꯤ ꯍꯪꯖꯒꯦ꯫ ꯖꯍꯤꯔ ꯈꯥꯟ, ꯍꯧꯖꯤꯛ ꯑꯩꯈꯣꯏꯒꯤ ꯀꯦꯟꯗꯤꯗꯦꯠ ꯃꯌꯥꯝꯁꯤꯒꯤ ꯈꯨꯗꯣꯡꯆꯥꯗꯕ ꯅꯠꯇ꯭ꯔꯒ ꯏꯃꯤꯗꯤꯌꯦꯠꯂꯤ ꯄꯥꯝꯃꯤꯕ, ꯀꯩ ꯍꯥꯏꯇꯥꯔꯦ, ꯆꯦꯟꯖꯦꯁ ꯍꯥꯏꯒꯗ꯭ꯔꯥ, ꯄꯥꯝꯃꯤꯕꯁꯤ ꯀꯔꯤꯅꯣ? ꯏꯃꯤꯗꯤꯌꯦꯠꯂꯤ ꯑꯝꯇ ꯍꯥꯏꯕꯤꯌꯨ꯫ ꯌꯥꯝꯅ ꯐꯖꯕ ꯀ꯭ꯋꯦꯁꯆꯟꯅꯤ꯫ ꯁꯦꯡꯅ ꯑꯩꯈꯣꯏꯅ ꯀꯦꯟꯗꯤꯗꯦꯠꯁꯤꯡꯒꯤ ꯃꯥꯏꯀꯩꯗꯒꯤ ꯍꯧꯖꯤꯛ ꯌꯥꯝꯅ ꯄꯥꯝꯂꯤꯕꯁꯤ, ꯗꯦꯠ 30ꯗꯒꯤ ꯃꯅꯤꯄꯨꯔ ꯁꯔꯀꯥꯔꯅ ꯅꯧꯅ ꯔꯤꯀ꯭ꯔꯨꯠ ꯇꯧꯒꯅꯤ ꯍꯥꯏꯅ ꯊꯣꯛꯂꯤꯕ ꯑꯁꯤꯒꯤ ꯃꯣꯏꯒꯤ ꯑꯣꯔꯗꯔꯁꯤ, ꯏꯟꯇꯔꯤꯝ ꯑꯣꯔꯗꯔꯁꯤ ꯊꯨꯅ ꯀꯛꯊꯠꯂꯦ ꯍꯥꯏꯔꯒ, ꯑꯩꯈꯣꯏꯒꯤ ꯗꯦꯠ 25 ꯐꯥꯎꯗ ꯑꯩꯈꯣꯏꯒꯤ JSAꯅ ꯇꯥꯟꯈꯤꯕ ꯗꯤꯃꯥꯟ, ꯗꯦꯠ 25 ꯐꯥꯎꯒꯤ ꯃꯅꯨꯡꯗ ꯊꯕꯛ ꯑꯁꯤ ꯍꯥꯏꯗꯣꯛꯄꯤꯌꯨ ꯍꯥꯏꯕꯁꯤꯅꯤ ꯑꯩꯅ ꯑꯍꯥꯟꯕꯗ ꯊꯝꯖꯔꯤꯕ ꯃꯅꯤꯄꯨꯔ ꯁꯔꯀꯥꯔꯒꯤ ꯃꯥꯏꯀꯩꯗꯒꯤ꯫ ꯑꯣꯀꯦ, ꯗꯦꯠ 25ꯁꯤꯒꯤ ꯃꯅꯨꯡꯗ ꯍꯥꯟꯅꯒꯤ ꯔꯤꯖꯜꯠꯁꯦ ꯍꯥꯏꯗꯣꯛꯄꯤꯌꯨ, ꯑꯅꯧꯕ ꯔꯤꯀ꯭ꯔꯨꯠꯃꯦꯟꯠ ꯄ꯭ꯔꯣꯁꯦꯁꯁꯤꯗ ꯌꯥꯎꯕ ꯉꯝꯖꯔꯣꯏ꯫ ꯂꯥꯛꯂꯤꯕ ꯑꯣꯒꯁꯀꯤ ꯇꯥꯔꯤꯛ 30ꯗꯒꯤꯅ ꯁꯦꯞꯇꯦꯝꯕꯔꯒꯤ ꯇꯥꯔꯤꯛ 20 ꯐꯥꯎꯕ ꯆꯠꯊꯒꯗꯧꯔꯤꯕ ꯑꯩꯈꯣꯏꯒꯤ ꯐꯤꯖꯤꯀꯦꯜ ꯑꯦꯐꯤꯁꯤꯌꯦꯟꯁꯤ ꯇꯦꯁꯁꯤꯗ ꯑꯩꯈꯣꯏ ꯌꯥꯎꯕ ꯄꯥꯝꯗꯦ, ꯍꯥꯟꯅꯒꯤꯁꯨ ꯂꯣꯏꯁꯤꯟꯕꯤꯌꯨ ꯍꯥꯏꯕꯅꯦ꯫ Yes, yes. ꯑꯗꯨꯕꯨ ꯁꯨꯃꯥꯏꯅ ꯅꯧꯅ ꯑꯅꯧꯕ ꯐꯤꯖꯤꯀꯦꯜ ꯑꯦꯐꯤꯁꯤꯌꯦꯟꯁꯤ ꯇꯦꯁꯀ ꯇꯧꯅꯤ ꯍꯥꯏꯔꯛꯂꯤꯕ ꯑꯅꯧꯕ ꯑꯣꯔꯗꯔꯁꯤꯗ ꯑꯩ ꯑꯣꯖꯥ ꯖꯣꯏꯀꯨꯃꯥꯔꯗꯁꯨ ꯂꯥꯛꯆꯒꯦ, ꯑꯗꯨꯕꯨ ꯑꯣꯖꯥ ꯖꯣꯏꯀꯨꯃꯥꯔꯁꯤ ꯂꯥꯛꯇ꯭ꯔꯤꯉꯩꯁꯤꯗ ꯑꯩ ꯑꯣꯖꯥ ꯁꯣꯚꯥꯀꯤꯔꯟꯗ ꯂꯥꯛꯆꯒꯦ꯫ ꯑꯣꯖꯥ ꯁꯣꯚꯥꯀꯤꯔꯟꯅ ꯃꯁꯤꯒꯤ ꯔꯤꯖꯟꯁꯦ ꯀꯔꯤꯒꯤꯗꯃꯛꯇ DPC cancel ꯇꯧꯔꯤꯕꯅꯣ ꯍꯥꯏꯕꯁꯤ ꯍꯥꯏꯗꯅ, DPC cancel ꯇꯧꯔꯦ, ꯐ꯭ꯔꯦꯁ ꯔꯤꯀ꯭ꯔꯨꯠꯃꯦꯟ ꯇꯧꯔꯒꯅꯤ, ꯇꯥꯔꯤꯛ 30ꯗꯒꯤꯅ 22 ꯃꯅꯨꯡꯁꯤꯗ MPDC ꯄꯥꯡꯒꯩꯗ ꯐꯤꯖꯤꯀꯦꯜ ꯏꯐꯤꯁꯤꯌꯦꯟꯁꯤ ꯇꯦꯁ ꯇꯧꯔꯅꯤ ꯀꯥꯏꯅ ꯂꯥꯎꯊꯣꯔꯛꯏꯁꯦ꯫ ꯁꯤꯒꯤ ꯃꯔꯝꯁꯦ ꯍꯥꯏꯗ꯭ꯔꯒꯗꯤ PIL ꯊꯥꯅꯤ ꯍꯥꯏꯕꯒꯤ ꯋꯥꯐꯝ ꯂꯩꯔꯦ꯫ At the same time, 6 million, 600 crore, crore 600ꯀꯤ ꯁ꯭ꯀꯦꯝ ꯑꯃꯅꯤ, ꯋꯥꯊꯣꯛ ꯑꯃꯅꯤ ꯍꯟꯗꯛꯀꯤ ꯄꯨꯂꯤꯁ ꯀꯟꯁꯇꯦꯕꯜ ꯂꯧꯕꯒꯤ ꯋꯥꯊꯣꯛꯁꯦꯅ ꯑꯣꯖꯥꯅꯁꯨ ꯇꯥꯛꯄꯤꯔꯤ꯫ ꯍꯥꯏꯔꯤꯕ ꯏꯁꯨ ꯑꯅꯤꯁꯤ, ꯍꯥꯏꯔꯤꯕ ꯄꯣꯏꯟ ꯑꯅꯤꯁꯤ ꯑꯣꯖꯥꯅ ꯑꯃꯨꯛꯇ ꯑꯦꯛꯁꯄ꯭ꯂꯦꯟ ꯇꯧꯕꯤꯌꯨ꯫ ꯑꯩꯈꯣꯏꯒꯤ ꯊꯕꯛ ꯑꯃ ꯇꯧꯔ ꯇꯥꯔꯗꯤ ꯃꯔꯝ ꯂꯣꯏ ꯂꯩꯒꯅꯤ꯫ ꯃꯣꯏꯅ ꯄꯨꯂꯤꯁ ꯀꯣꯟꯁꯇꯦꯕꯜ, ꯃꯣꯏ ꯃꯦꯜ ꯄꯨꯂꯤꯁ ꯀꯣꯟꯁꯇꯦꯕꯜ 2000 ꯂꯧꯅꯤ ꯍꯥꯏꯁꯤ ꯃꯔꯝ ꯂꯩꯌꯦꯕ꯫ ꯂꯣ ꯏꯝꯄ꯭ꯂꯤꯃꯦꯟꯇꯤꯡ ꯑꯦꯖꯦꯟꯁꯤ ꯃꯇꯦꯡ ꯄꯥꯡꯅꯕꯒꯤꯗꯃꯛꯇ ꯆꯤꯡꯒꯤ ꯗꯤꯁꯇ꯭ꯔꯤꯛ, ꯇꯝꯒꯤ ꯗꯤꯁꯇ꯭ꯔꯤꯛꯇ ꯆꯠꯅꯕꯒꯤꯗꯃꯛꯇ ꯃꯔꯝ ꯂꯩꯗꯅ ꯂꯧꯒꯦ ꯍꯥꯏꯔꯤꯕꯅꯦꯕ꯫ ꯑꯗꯨꯒ ꯀꯛꯊꯠꯄꯩꯁꯨ ꯃꯔꯝ ꯄꯤꯒꯗꯕꯅꯦꯕ꯫ ꯑꯩꯈꯣꯏꯒꯤ ꯐꯥꯎꯟꯗꯤꯡ ꯐꯥꯗꯔꯁꯤꯡꯁꯤꯅ ꯑꯩꯈꯣꯏꯒꯤ ꯏꯕꯤꯔꯝꯕ ꯚꯥꯔꯠꯀꯤ ꯀꯣꯟꯁꯇꯤꯇ꯭ꯌꯨꯁꯟꯁꯤ 100ꯔꯛ ꯍꯟꯅ ꯑꯦꯃꯦꯟꯃꯦꯟ ꯇꯧꯈ꯭ꯔꯦ꯫ ꯀꯛꯊꯠꯄꯁꯨ ꯌꯥꯏ, ꯍꯥꯞꯆꯤꯟꯕꯁꯨ ꯌꯥꯏ, ꯂꯣꯏ ꯌꯥꯏꯑꯕ꯫ ꯑꯗꯨ ꯃꯔꯝ ꯑꯃꯗꯤ ꯄꯤꯕꯤꯒꯗꯕꯅꯦꯕ꯫ ꯃꯅꯤꯄꯨꯔ ꯁꯔꯀꯥꯔꯅ ꯃꯔꯝꯁꯨ ꯄꯤꯗꯅ ꯃꯣꯏꯅ ꯇꯧꯅꯤꯡꯕ ꯇꯧꯕꯒꯤ ꯃꯑꯣꯡꯁꯤꯅꯤ ꯑꯩꯈꯣꯏꯅ ꯌꯥꯅꯤꯡꯗ꯭ꯔꯤꯁꯦ꯫ ꯂꯣꯔꯗ ꯑꯦꯛꯇꯣꯟ ꯀꯧꯕ ꯅꯤꯄꯥ ꯑꯃꯅ ꯍꯥꯏꯔꯝꯃꯤ, "Power tends to corrupt, absolute power corrupts absolutely" ꯍꯥꯏꯗꯅ꯫ ꯃꯣꯏꯁꯤ ꯍꯦꯟꯃꯜꯂꯦꯕ ꯃꯣꯏꯅ ꯇꯧꯔꯤꯁꯦ꯫ ꯑꯩꯈꯣꯏ ꯇꯧꯅꯤꯡꯕꯇ ꯇꯧꯅꯤ, ꯅꯣꯏ ꯑꯩꯈꯣꯏꯅ ꯇꯧꯕꯗ ꯀꯅꯥꯅ ꯊꯤꯡꯅꯤ ꯍꯥꯏꯕꯒꯤ ꯋꯥꯈꯜꯂꯣꯟꯁꯤ ꯂꯥꯛꯄꯅꯤꯅ ꯑꯩꯈꯣꯏ ꯉꯁꯤꯁꯨ ꯃꯌꯥꯝꯒꯤ ꯀꯩꯅꯣꯗ, ꯊ꯭ꯔꯨ this panel discussion, Manipur ꯁꯔꯀꯥꯔꯗ ꯑꯄꯤꯜ ꯇꯧꯔꯤꯕꯗꯤ ꯁꯤꯒꯤ ꯃꯔꯝ ꯍꯥꯏꯕꯤꯌꯣꯕ꯫ ꯃꯔꯝꯗꯤ ꯍꯥꯏꯗꯅ ꯍꯦꯛꯇ ꯀꯦꯟꯁꯦꯜ ꯇꯧꯕ, ꯑꯃꯨꯛ ꯇꯧꯕ, ꯑꯃꯨꯛ ꯍꯟꯅꯤ ꯍꯥꯏꯕ, ꯑꯃꯨꯛ ꯍꯜꯂꯣꯏ ꯍꯥꯏꯕꯗꯨꯗꯤ ꯑꯩꯈꯣꯏ ꯌꯥꯔꯣꯏ꯫ ꯃꯔꯝꯁꯤꯅ ꯑꯩꯈꯣꯏꯒꯤꯗꯤ ꯂꯦꯞꯈ꯭ꯔꯦ, PIL ꯊꯥꯅꯤ꯫ ꯀꯔꯤ ꯃꯔꯝ? ꯑꯗꯨꯒ ꯁꯤꯗ ꯗꯥꯏꯇ ꯂꯩꯕ ꯃꯤꯁꯤꯡꯗꯨꯗꯤ ꯗꯟꯗꯤ ꯄꯤꯕꯤꯌꯣꯕ꯫ ꯗ꯭ꯔꯒ ꯍꯨꯔꯥꯟꯕꯁꯨ ꯂꯦꯝ ꯊꯥꯗꯣꯛꯈꯤꯕ, ꯅꯨꯄꯤ ꯍꯥꯠꯄꯁꯨ ꯂꯦꯝ ꯊꯥꯗꯣꯛꯈꯤꯕ, ꯔꯦꯞ ꯇꯧꯔꯝꯕꯁꯨ ꯂꯦꯝ ꯊꯥꯗꯣꯛꯈꯤꯕ, ꯁꯨꯃꯥꯏꯅ ꯆꯦꯟꯅꯕ ꯁꯨ ꯌꯥꯝ ꯆꯥꯎꯕ ꯁ꯭ꯀꯦꯟꯗꯜꯁꯤꯗ ꯆꯦꯟꯅꯔꯕ ꯃꯤꯁꯨ ꯂꯦꯝ ꯊꯥꯗꯣꯛꯄꯗꯤ ꯌꯥꯔꯣꯏꯕ꯫ ꯑꯣꯀꯦ, ꯌꯥꯝ ꯆꯥꯎꯕ ꯁ꯭ꯀꯦꯟꯗꯜꯅꯤ, ꯂꯦꯝꯅ ꯊꯥꯕ ꯌꯥꯔꯣꯏ, ꯃꯇꯤꯛ ꯆꯥꯕ ꯆꯩꯔꯥꯛ ꯄꯤꯕꯤꯌꯨ꯫ 6 ꯕꯤꯂꯤꯌꯟꯒꯤ ꯑꯩꯈꯣꯏꯒꯤ ꯔꯨꯄꯤꯁꯀꯤ ꯁ꯭ꯀꯦꯟꯗꯜꯅꯦꯅ ꯑꯣꯖꯥꯅ ꯍꯥꯏꯕꯤꯔꯤ, ꯃꯗꯨꯒꯤ ꯃꯇꯥꯡꯗꯁꯨ ꯂꯥꯛꯆꯒꯦ꯫ ꯃꯔꯛꯁꯤꯗ ꯑꯩ ꯑꯣꯖꯥ ꯖꯣꯏꯀꯨꯃꯥꯔꯗ ꯂꯥꯛꯆꯒꯦ꯫ ꯑꯣꯖꯥꯒꯤ ꯃꯇꯝꯗ ꯊꯣꯛꯈꯤꯕ ꯅꯣꯇꯤꯐꯤꯀꯦꯁꯟꯅꯤ, ꯃꯗꯨꯒꯤ ꯃꯈꯥ ꯇꯥꯔꯛꯄ ꯍꯥꯏꯇꯥꯔꯦ꯫ ꯑꯣꯖꯥꯕꯨꯗꯤ 2013ꯗ ꯔꯤꯇꯥꯌꯔꯃꯦꯟ ꯂꯧꯕꯤꯈ꯭ꯔꯦ, ꯑꯗꯨꯕꯨ 2013ꯒꯤ ꯏꯁꯨꯁꯤ ꯉꯁꯤ ꯐꯥꯎꯕ ꯅꯝꯁꯤꯜꯂꯒ ꯂꯣꯏꯁꯤꯟꯗꯅ ꯔꯤꯀ꯭ꯔꯨꯠꯃꯦꯟ ꯄ꯭ꯔꯣꯁꯦꯁ, ꯏꯁꯨ ꯅꯠꯇꯦ ꯃꯁꯤꯗꯤ, ꯔꯤꯀ꯭ꯔꯨꯠꯃꯦꯟ ꯄ꯭ꯔꯣꯁꯦꯁꯅꯦ, ꯊꯕꯛ ꯂꯧꯕꯅꯤ, ꯗꯔꯀꯥꯔ ꯑꯣꯏ ꯍꯥꯏꯗꯅ꯫ ꯑꯗꯨꯕꯨ ꯗꯔꯀꯥꯔ ꯑꯣꯏꯗ꯭ꯔꯕ ꯖꯥꯠꯂ, ꯆꯍꯤ 3ꯁꯤ ꯃꯤ ꯃꯊꯧ ꯇꯥꯗꯕ ꯖꯥꯠꯂ ꯍꯥꯡꯍꯜꯂ ꯑꯗꯨꯝ ꯂꯩꯈ꯭ꯔꯦ꯫ ꯑꯗꯨꯕꯨ ꯍꯥꯡꯍꯜꯂꯒ ꯂꯩꯔꯤꯉꯩꯁꯤꯗ ꯃꯁꯤ ꯂꯣꯏꯁꯤꯟꯕꯗꯤ ꯂꯥꯏꯔꯅ ꯍꯟꯗꯛ ꯆꯍꯤꯒꯤ ꯃꯦꯒꯤ ꯇꯥꯔꯤꯛ 11ꯗ ꯑꯅꯧꯕ ꯅꯣꯇꯤꯐꯤꯀꯦꯁꯟ ꯑꯃ ꯊꯣꯛꯑꯒ ꯀꯟꯁꯇꯦꯕꯜ 3057 ꯂꯧꯅꯤ ꯍꯥꯏꯗꯅ, ꯅꯠꯇꯦ, ꯀꯟꯁꯇꯦꯕꯜ 2052, ꯑꯗꯨꯒ ꯃꯅꯤꯄꯨꯔ ꯔꯥꯏꯐꯜꯒꯤ MR 441, ꯑꯗꯨꯒ ꯐꯣꯂꯣꯋꯔ ꯃꯅꯤꯄꯨꯔ ꯄꯨꯂꯤꯁꯀꯤ 564, ꯄꯨꯟꯅ ꯀꯦꯟꯗꯤꯗꯦꯠ, ꯍꯥꯏꯗꯤ ꯄꯨꯟꯅ ꯀꯦꯟꯗꯤꯗꯦꯠ ꯍꯥꯏꯕ ꯇꯥꯔꯦ, ꯃꯁꯤ 3057 ꯂꯧꯅꯤꯅ ꯊꯣꯛꯂꯛꯏꯁꯦ꯫ ꯍꯥꯟꯅꯒꯤ 2000 ꯂꯣꯏꯗ꯭ꯔꯤꯉꯩꯗ 3000 ꯑꯃ ꯐ꯭ꯔꯦꯁ ꯂꯧꯅꯤ ꯀꯥꯏꯅ ꯊꯣꯛꯂꯛꯏꯁꯦ꯫ ꯀꯔꯤ ꯍꯥꯏꯕꯤꯅꯤꯡꯉꯤ ꯑꯣꯖꯥ ꯃꯁꯤ ꯃꯇꯥꯡꯁꯤꯗ? ꯅꯪꯒꯤ ꯍꯧꯖꯤꯛꯀꯤ ꯂꯥꯁ ꯀ꯭ꯋꯦꯁꯆꯟꯗꯨꯒꯤ ꯍꯥꯟꯅ ꯑꯟꯁꯔ ꯇꯧꯖꯔꯒꯦ꯫ ꯀꯩꯅꯣꯒꯤ ꯐꯣꯂꯣꯋꯔꯒ ꯃꯅꯤꯄꯨꯔ ꯔꯥꯏꯐꯜꯁꯀꯤ ꯀꯩꯅꯣꯗ ꯁꯦꯄꯣꯏ ꯂꯧꯕꯒ, ꯀꯦꯟꯗꯤꯗꯦꯠꯀ ꯂꯧꯕꯒ, ꯃꯗꯨꯒꯤ ꯏꯁꯨꯗꯨꯗꯤ that's a separate issue. Okay. ꯍꯥꯏꯗꯤ ꯑꯗꯨꯕꯨ ꯑꯩꯈꯣꯏꯅ ꯍꯥꯟꯅꯒꯤꯁꯦ ꯂꯣꯏꯗ꯭ꯔꯤꯉꯩꯗ ꯑꯩ ꯑꯗꯨꯝ ꯂꯥꯛꯆꯒꯦ꯫ ꯀꯩꯅꯣ ꯇꯧꯕꯒꯤ ꯍꯥꯟꯅꯒꯤ ꯀꯩꯅꯣ ꯔꯤꯀ꯭ꯔꯨꯠꯃꯦꯟꯁꯦ ꯀꯔꯝꯕꯅꯣ? ꯀꯣꯟꯁꯇꯦꯕꯜꯒꯤꯅꯤ, ꯄꯨꯂꯤꯁ ꯍꯟꯗꯛꯀꯤꯁꯤꯁꯨ ꯀꯣꯟꯁꯇꯦꯕꯜ 2000 ꯌꯥꯎꯔꯤ꯫ 2000 ꯌꯥꯎꯔꯤ꯫ 2000 ꯄꯨꯂꯤꯁ ꯀꯣꯟꯁꯇꯦꯕꯜ ꯑꯅꯧꯕ ꯑꯣꯏꯅ ꯂꯧꯕꯁꯤꯗꯤ ꯃꯁꯤ ꯇꯣꯇꯦꯂꯤ ꯃꯁꯤꯗꯤ ꯗꯤꯐ꯭ꯔꯦꯟ꯫ ꯀꯩꯅꯣ ꯇꯧꯕꯁꯦ, ꯑꯩꯒꯤ ꯑꯣꯄꯤꯅꯤꯌꯟꯗꯤ ꯇꯣꯇꯦꯂꯤ ꯃꯁꯤ ꯀꯩꯅꯣ ꯇꯧꯗꯦ, ꯆꯨꯝꯗꯦ꯫ ꯑꯣꯀꯦ꯫ ꯆꯨꯝꯗꯦ ꯍꯥꯏꯕꯗꯤ ꯀꯩꯅꯣ ꯍꯥꯏꯗ, ꯏꯚꯟ ꯍꯥꯏꯔꯤꯕ ꯅꯣꯇꯤꯐꯤꯀꯦꯁꯟꯁꯤꯗꯁꯨ ꯑꯩꯅ ꯊꯣꯛꯈꯤꯕ 2013ꯒꯤ, ꯍꯧꯖꯤꯛ ꯑꯩ ꯗꯦꯠꯇꯤ ꯅꯤꯡꯁꯤꯡꯉꯦ, ꯖꯅꯋꯥꯔꯤ ꯁꯤꯗꯁꯨ ꯍꯥꯏꯈꯤꯕꯅꯤ꯫ ꯑꯗꯨꯝ ꯍꯥꯏꯕꯅꯦꯕ, ꯉꯁꯥꯏꯒꯤ ꯚꯦꯀꯦꯟꯁꯤꯁꯦ according to the requirement it can be increase, ꯑꯗꯨ ꯇꯧ, ꯗꯤꯀ꯭ꯔꯤꯁ ꯍꯥꯏꯕꯒꯤꯁꯨ ꯑꯗꯨ ꯂꯩꯕꯅꯤ꯫ ꯑꯗꯨꯒꯤ ꯁ꯭ꯀꯣꯞ ꯂꯩ꯫ ꯑꯗꯨꯗꯁꯨ ꯅꯠꯇꯅ ꯑꯇꯩ DPC ꯇꯧꯈꯤꯕ ꯃꯇꯝꯗꯁꯨ ꯑꯗꯨꯝ ꯍꯥꯟꯅ ꯅꯣꯇꯤꯐꯥꯏ ꯇꯧꯈꯤꯕ ꯚꯦꯀꯦꯟꯁꯤ ꯃꯁꯤꯡꯗꯣ ꯃꯗꯨꯗꯒꯤ ꯑꯗꯨꯝ ꯍꯦꯟꯒꯠꯈꯤꯕꯁꯨ ꯂꯩꯇꯕ ꯅꯠꯇꯦ, ꯑꯗꯨꯝ ꯂꯩꯈꯤ꯫ ꯍꯥꯏꯗꯤ ꯏꯚꯟ ꯍꯥꯟꯅ ꯚꯦꯀꯦꯟꯁꯤ ꯀꯩꯅꯣ ꯇꯧꯕ, ꯅꯣꯇꯤꯐꯥꯏ ꯇꯧꯈꯤꯕ ꯑꯗꯨꯒꯤ ꯗꯕꯜ ꯐꯥꯎꯕ ꯌꯧꯈ꯭ꯔ ꯍꯦꯟꯒꯠꯄ ꯌꯥꯏ꯫ ꯍꯦꯟꯒꯠꯈꯤ꯫ ꯍꯦꯟꯒꯠꯄꯗ ꯀꯩꯁꯨ ꯀꯥꯏꯗꯦ꯫ ꯀꯩꯅꯣ ꯇꯧꯕꯒꯤ ꯉꯁꯥꯏꯒꯤ ꯗꯔꯀꯥꯔ ꯂꯩꯕꯗꯨꯒꯤ ꯃꯇꯨꯡ ꯏꯟꯅ ꯂꯥꯛꯄꯅꯤ꯫ ꯑꯗꯨꯅ ꯍꯥꯏꯔꯤꯕ ꯑꯅꯧꯕ ꯅꯣꯇꯤꯐꯤꯀꯦꯁꯟ ꯇꯧꯕꯁꯦ ꯇꯁꯦꯡꯕꯗꯤ ꯑꯩꯅ ꯍꯥꯏꯕꯗ ꯍꯥꯟꯅꯒꯤ ꯂꯣꯏꯗ꯭ꯔꯤꯉꯩꯗ ꯀꯔꯝ ꯍꯥꯏꯅ ꯅꯣꯇꯤꯐꯥꯏ ꯇꯧꯒꯗꯣꯔꯤꯕꯅꯣ? ꯁꯤꯒꯤ ꯀ꯭ꯋꯦꯁꯆꯟꯁꯤꯃ ꯂꯥꯛꯑꯦ꯫ ꯑꯗꯩ ꯑꯩꯅ ꯇꯥꯕꯗꯗꯤ ꯏꯚꯟ ꯑꯅꯧꯕꯁꯦ RRꯁꯨ ꯑꯅꯧꯕ ꯃꯣꯗꯤꯐꯥꯏ ꯇꯧꯕ RRꯅꯤ ꯍꯥꯏꯅ ꯇꯥꯏ꯫ ꯑꯣꯀꯦ꯫ ꯃꯁꯤꯗ ꯑꯩꯅ ꯈꯪꯕ ꯐꯥꯎꯗꯗꯤ ꯏꯚꯟ ꯍꯥꯏꯔꯤꯕ ꯅꯣꯇꯤꯐꯤꯀꯦꯁꯟꯁꯤ ꯇꯧꯔꯝꯕ ꯀꯥꯟꯗꯨꯗ ꯂꯩꯍꯧꯕ vacancy it was more than 2000ꯅꯤ꯫ ꯑꯗꯨ ꯇꯧꯕꯇꯕꯨ ꯁꯦꯟꯒꯤ ꯀꯔꯤꯒꯤ ꯑꯗꯨꯒꯤ ꯑꯗꯥꯏ ꯌꯦꯡꯉꯒ ꯍꯧꯖꯤꯛ ꯑꯍꯥꯟꯕ ꯀꯩꯅꯣ ꯁ꯭ꯇꯦꯠꯇ 2000 ꯁꯤ ꯈꯛꯇ ꯂꯤꯃꯤꯠ ꯇꯧꯈꯤꯁꯤ, ꯑꯗꯨꯒ 7 ꯄꯦ ꯀꯃꯤꯁꯟ ꯂꯥꯛꯄ ꯈꯣꯠꯄ ꯑꯗꯨꯒꯤ ꯅꯪꯅꯅꯕ ꯈꯣꯠꯅꯅꯕ ꯍꯥꯏꯅ ꯚꯦꯀꯦꯟꯁꯤꯒꯤ ꯀꯔꯤꯒꯤ ꯑꯗꯨꯒꯤ ꯈꯔ ꯌꯥꯔꯤꯈꯣꯏ ꯁ꯭ꯇꯦꯞ ꯕꯥꯏ ꯁ꯭ꯇꯦꯞ ꯐꯤꯜ ꯑꯞ ꯇꯧꯁꯦꯅ ꯇꯧꯍꯧꯕꯅꯦ꯫ ꯑꯗꯨꯅ ꯍꯧꯖꯤꯛꯀꯤ ꯑꯅꯧꯕ ꯅꯣꯇꯤꯐꯥꯏ ꯇꯧꯔꯤꯕꯁꯦ ꯃꯁꯤꯁꯨ ꯑꯗꯨꯝ ꯍꯧꯖꯤꯛꯀꯤ ꯑꯅꯧꯕ RRꯁꯤ ꯇꯧꯗ꯭ꯔꯤꯉꯩ ꯃꯃꯥꯡꯗ ꯂꯩꯈ꯭ꯔꯕ ꯚꯦꯀꯦꯟꯁꯤꯅꯤ꯫ ꯑꯗꯨ ꯑꯩꯅ ꯈꯟꯕꯗ ꯑꯗꯨꯅꯦ ꯍꯥꯏꯅ ꯈꯜꯂꯤ꯫ ꯃꯁꯤ subject two, of course, verification. ꯑꯗꯨꯕꯨ ꯀꯔꯤꯒꯨꯝꯕ ꯍꯥꯏꯔꯤꯕ ꯚꯦꯀꯦꯟꯁꯤꯁꯦ ꯍꯧꯖꯤꯛꯀꯤ ꯑꯅꯧꯕ RRꯁꯦ ꯃꯁꯤ ꯐꯣꯡꯗ꯭ꯔꯤꯉꯩ ꯃꯃꯥꯡꯗ ꯇꯧꯕ ꯑꯣꯏꯇꯥꯔꯒꯗꯤ ꯍꯧꯖꯤꯛꯀꯤ ꯄ꯭ꯔꯣꯁꯦꯁꯁꯦ ꯇꯣꯇꯦꯂꯤ ꯃꯁꯤ ꯏꯜꯂꯤꯒꯦꯜ ꯑꯣꯏꯕ, ꯏꯜꯂꯤꯒꯦꯜ ꯑꯣꯏ, ꯀꯩꯅꯣ, ꯏꯟꯚꯦꯂꯤꯗ ꯑꯣꯏꯕ ꯑꯃ ꯊꯣꯛꯏ꯫ ꯀꯔꯤꯒꯤꯅꯣ ꯍꯥꯏꯕꯗ ꯉꯁꯥꯏꯒꯤ ꯚꯦꯀꯦꯟꯁꯤꯗꯨꯒꯤ ꯂꯩꯔꯝꯕ ꯃꯇꯝꯗꯨꯗ ꯆꯠꯅꯕ RRꯗꯨ ꯐꯣꯂꯣ ꯇꯧꯒꯗꯕꯅꯦꯕ꯫ ꯑꯗꯨ ꯅꯠꯇꯅ RRꯁꯤꯒꯤ ꯚꯦꯀꯦꯟꯁꯤꯅ, ꯁꯦ, ꯐꯣꯔ ꯑꯦꯛꯖꯥꯝꯄꯜ, 2015ꯒꯤꯅꯦ ꯍꯥꯏꯔꯣ꯫ 2015ꯒꯤ ꯚꯦꯀꯦꯟꯁꯤꯗꯨꯗꯤ 2015ꯗ ꯂꯩꯔꯝꯕ RRꯗꯨꯒꯤ ꯃꯇꯨꯡ ꯏꯟꯅ ꯁꯤ ꯂꯧꯒꯗꯕꯅꯦꯕ꯫ ꯃꯁꯤ ꯍꯥꯏꯔꯤꯕ DPC, departmental promotion ꯀꯩꯅꯣꯒꯤ ꯀꯃꯤꯇꯤꯒꯤ ꯑꯗꯨꯁꯨ ꯂꯩꯔꯦ꯫ ꯑꯗꯨ ꯅꯠꯇꯕꯗ ꯇꯁꯦꯡꯕ ꯇꯔꯝ ꯌꯨꯁ ꯇꯧꯒꯗꯣꯏ, this is a recruitment, really recruitment boardꯅꯦꯕ꯫ Recruitment ꯕꯣꯔꯗꯅ ꯇꯧꯒꯗꯣꯏꯁꯨ ꯚꯦꯀꯦꯟꯁꯤꯁꯤ ꯃꯇꯝ ꯃꯇꯝꯗꯨꯒꯤ ꯂꯩꯔꯝꯕꯗꯨꯒꯤ RR, existing RRꯗꯨꯒꯤ ꯃꯇꯨꯡ ꯏꯟꯅ ꯇꯧꯒꯗꯕꯅꯦꯕ꯫ ꯍꯥꯏꯔꯤꯕ 2016ꯗ ꯂꯥꯛꯑ ꯃꯇꯨꯡꯗꯗꯤ ꯍꯥꯏꯔꯤꯕ ꯀꯩꯅꯣꯁꯤꯅ, RRꯁꯦ ꯃꯁꯤ ꯅꯣꯇꯤꯐꯥꯏ ꯇꯧꯈ꯭ꯔ ꯃꯇꯨꯡꯗ ꯂꯥꯛꯄ ꯚꯦꯀꯦꯟꯁꯤꯗꯣ ꯑꯗꯨ ꯈꯛꯇꯅꯦꯕ 2016ꯒꯤ ꯀꯩꯅꯣꯁꯤ, RRꯁꯤ ꯇꯧꯔꯒ ꯀꯩꯅꯣ ꯂꯧꯕ ꯌꯥꯔꯤꯗꯤ꯫ ꯑꯗꯨꯅ ꯍꯥꯏꯔꯤꯕ ꯍꯧꯖꯤꯛꯀꯤ 2000 ꯃꯨꯛ ꯑꯅꯧꯕ ꯂꯧꯕ ꯍꯥꯏꯅ ꯇꯧꯔꯤꯁꯦ, ꯃꯁꯤ ꯑꯦꯅꯤ ꯀꯣꯔꯠꯇ ꯆꯠꯄ ꯀꯥꯟꯗ this will be likely to be struck down. ꯀꯔꯤꯒꯤꯅꯣ ꯍꯥꯏꯕꯗ ꯃꯁꯤ ꯌꯥꯗꯕ ꯄꯣꯠꯅꯦꯕ ꯉꯁꯥꯏꯒꯤ ꯀꯩꯅꯣ ꯇꯧꯕꯁꯦ, ꯇꯧꯔꯤꯕꯁꯦ꯫ ꯑꯗꯒꯤ ꯄꯣꯠꯁꯤꯗ ꯌꯥꯝꯅ ꯂꯨꯔꯤꯕꯅ ꯉꯁꯥꯏ ꯀꯔꯤ ꯃꯔꯝꯒꯤꯅꯣ, ꯀꯔꯤ ꯃꯔꯝꯒꯤ ꯋꯥꯏ, ꯃꯔꯝ ꯁꯨꯍꯥꯏ ꯍꯥꯏꯗꯕ ꯁꯦ, let's examine. ꯃꯔꯝ ꯑꯣꯏꯕ ꯌꯥꯕꯁꯤ ꯀꯔꯤ ꯑꯣꯏꯕ ꯌꯥꯏ? ꯉꯁꯥꯏ DPCꯒꯤ ꯄ꯭ꯔꯣꯁꯤꯗꯤꯡꯗꯨꯗ ꯑꯔꯥꯟꯕ ꯈꯣꯠꯄ ꯌꯥꯎꯈ꯭ꯔꯦ ꯈꯣꯠꯈ꯭ꯔꯦ, ꯑꯗꯨ ꯇꯧꯈ꯭ꯔꯦ, ꯑꯗꯥ ꯇꯧꯈ꯭ꯔꯦ ꯍꯥꯏꯅ ꯑꯗꯨ ꯑꯣꯏꯕ ꯌꯥꯏ꯫ ꯁꯦ, ꯐꯣꯔ ꯑꯦꯛꯖꯥꯝꯄꯜ, ꯉꯁꯥꯏ physical test, physical efficiency test, physical efficiency testꯁꯤ ꯑꯩꯅ ꯉꯁꯤ ꯁꯤꯒꯤ ꯐꯣꯔꯝꯁꯦ ꯑꯩꯅ ꯊꯝꯅꯤꯡꯕꯁꯦ, ꯍꯥꯏꯔꯤꯕ ꯃꯁꯤ PETꯁꯤ ꯇꯧꯀꯥꯟꯁꯤꯗ, ꯁꯤ ꯃꯃꯥꯡꯗꯁꯨ ꯌꯥꯝꯅ PET ꯇꯧꯕꯁꯤꯗ ꯀꯩꯅꯣ ꯇꯧꯏ ꯈꯣꯠꯂꯤ ꯍꯥꯏꯕ ꯀꯩꯅꯣ ꯇꯧꯕꯁꯤꯒꯤ ꯀꯩꯅꯣꯁꯤ ꯀꯝꯄ꯭ꯂꯦꯟ ꯌꯥꯝ ꯂꯩꯗꯅ, ꯑꯩ ꯀꯩꯅꯣ SIꯒ ASIꯒ ꯂꯧꯕ ꯃꯇꯝꯗ ꯑꯩꯈꯣꯏ ꯃꯅꯤꯄꯨꯔ ꯄꯨꯂꯤꯁꯀꯤ ꯅꯠꯇꯕ BSFꯀꯤ ꯀꯥꯡꯕꯨ ꯇꯤꯝ ꯇꯧꯔꯒ ꯂꯧꯕꯤꯌꯨ ꯍꯥꯏꯅ ꯃꯣꯏ ꯐꯤꯖꯤꯀꯦꯜ ꯏꯐꯤꯁꯤꯌꯦꯟꯁꯤ ꯇꯦꯁꯁꯦ ꯇꯧꯍꯟꯈꯤꯑꯕ꯫ ꯑꯗꯨ ꯍꯥꯏꯔꯤꯕ ꯁꯨꯃꯥꯏꯅ ꯇꯧꯅ ꯍꯧꯖꯤꯛꯀꯤ ꯂꯩꯔꯤꯕ ꯀꯣꯟꯁꯇꯦꯕꯜ ꯀꯥꯡꯕꯨꯁꯤꯡꯁꯦ ꯃꯁꯤ ꯇꯧꯕꯒꯤ ꯃꯇꯥꯡꯗꯁꯨ ꯁꯤꯒꯤꯁꯦ ꯄ꯭ꯔꯣꯕ꯭ꯂꯦꯝ ꯂꯩꯕ ꯌꯥꯏꯅ ꯑꯩꯈꯣꯏ ꯚꯤꯗꯤꯑꯣ ꯔꯦꯀꯣꯔꯗꯤꯡ ꯇꯧꯕ꯫ ꯑꯗꯨ ꯑꯦꯅꯤ ꯀꯝꯄ꯭ꯂꯦꯟ ꯂꯥꯛꯇꯥꯔꯒꯗꯤ ꯑꯩꯈꯣꯏ ꯚꯤꯗꯤꯑꯣ ꯔꯦꯀꯣꯔꯗꯤꯡ ꯇꯧꯕꯗꯨ ꯔꯦꯐꯔ ꯇꯧꯔꯒ ꯆꯨꯝꯃꯤ ꯆꯨꯝꯗꯦ ꯍꯥꯏꯕꯗꯣ ꯃꯗꯨ ꯌꯦꯡꯉꯒ ꯑꯩꯈꯣꯏ ꯗꯤꯁꯤꯖꯟ ꯂꯧꯅꯦꯅ꯫ ꯁꯤꯒꯤ ꯃꯌꯥꯝꯁꯤ ꯄ꯭ꯔꯤꯀꯣꯁꯟ ꯂꯣꯏꯅ ꯇꯧꯈꯤꯕ ꯄꯣꯠꯅꯤ꯫ ꯑꯗꯨꯗꯗꯤ ꯑꯩꯅ ꯈꯟꯕꯗ ꯑꯣꯀꯦ, ꯃꯃꯥꯡꯒꯤ ꯐꯤꯖꯤꯀꯦꯜ, ꯑꯩꯈꯣꯏ PET ꯇꯧꯕ ꯃꯇꯝꯗꯁꯨ ꯚꯤꯗꯤꯑꯣ ꯔꯦꯀꯣꯔꯗꯤꯡ ꯂꯩꯈꯤꯕ꯫ ꯚꯤꯗꯤꯑꯣ ꯔꯦꯀꯣꯔꯗꯤꯡ ꯂꯩꯈꯤ꯫ ꯍꯧꯖꯤꯛ ꯑꯅꯧꯕ ꯂꯧꯔꯤꯁꯦ ꯚꯤꯗꯤꯑꯣ ꯔꯦꯀꯣꯔꯗꯤꯡ ꯇꯧꯕ꯭ꯔꯥ ꯇꯧꯗꯕ꯭ꯔꯥ ꯑꯩ ꯈꯪꯗꯦ, ꯇꯧꯗꯕ꯭ꯔꯥ ꯍꯥꯏꯅ ꯈꯜꯂꯤ ꯑꯩꯅ ꯈꯟꯕꯗ꯫ ꯑꯗꯨꯏꯗꯤ ꯍꯧꯖꯤꯛꯀꯤ ꯇꯧꯔꯤꯕꯁꯤꯒ ꯍꯥꯟꯅꯒꯤ ꯇꯧꯕꯁꯤꯒ ꯈꯦꯠꯅꯔꯤꯁꯤ ꯑꯃꯗꯗꯤ with due care and caution ꯁꯤꯒꯨꯝꯕꯁꯤ ꯑꯔꯥꯟꯕ ꯇꯧꯗꯅꯕ ꯍꯥꯏꯅ ꯇꯧꯈꯤꯕꯅꯦꯕ꯫ ꯑꯗꯨꯅ ꯑꯩꯅ ꯈꯟꯕꯗꯤ PETꯒꯤꯗꯗꯤ ꯀꯝꯄ꯭ꯂꯦꯟ ꯂꯩꯐꯝ ꯊꯣꯛꯇꯦ꯫ ꯑꯗꯨ ꯀꯔꯤꯒꯨꯝꯕ ꯑꯩꯅ ꯍꯥꯏꯅꯤꯡꯕ ꯀꯝꯄ꯭ꯂꯦꯟ ꯂꯩꯕ ꯇꯥꯔꯒꯗꯤ ꯈꯨꯗꯛꯇ ꯑꯦꯛꯁꯟ ꯑꯩꯈꯣꯏ ꯗꯤꯁꯤꯖꯟ ꯂꯧꯒꯗꯕꯅꯦꯕ, ꯅꯣꯠ ꯑꯥꯐꯇꯔ ꯆꯍꯤ 3.5ꯒꯤ ꯃꯇꯨꯡꯗ ꯂꯧꯒꯗꯕ ꯅꯠꯇꯦꯕ꯫ ꯔꯤꯇꯟ ꯇꯦꯁ ꯚꯥꯏꯚꯥ ꯂꯣꯏꯔ ꯃꯇꯨꯡꯗ꯫ ꯔꯤꯇꯟ ꯇꯦꯁꯁꯨ ꯑꯩꯅ ꯔꯤꯇꯥꯌꯔ ꯇꯧꯗ꯭ꯔꯤꯉꯩꯗ, ꯑꯩ ꯀꯩꯅꯣꯗ ꯑꯣꯒꯁꯀꯤ, ꯑꯦꯟ ꯑꯣꯐ ꯑꯣꯒꯁ 2013ꯗ ꯑꯩ ꯔꯤꯇꯥꯌꯔ ꯇꯧꯕꯅꯤ꯫ ꯑꯩ ꯁꯨꯄꯔꯑꯦꯅꯨꯑꯦꯁꯟꯗ ꯔꯤꯇꯥꯌꯔ ꯇꯧꯕꯅꯤ, ꯑꯩ ꯀꯩꯅꯣ ꯇꯧꯕ ꯅꯠꯇꯦ꯫ ꯑꯗꯨ ꯑꯩꯅ ꯂꯩꯔꯤꯉꯩ ꯃꯇꯝꯗ ꯔꯤꯇꯟ ꯇꯦꯁꯁꯨ ꯂꯣꯏꯍꯧꯔꯕꯅꯦꯕ꯫ ꯔꯤꯇꯟ ꯇꯦꯁ ꯂꯣꯏꯔꯦ, ꯑꯗꯨ ꯔꯤꯖꯜꯠ ꯍꯥꯏꯗꯣꯛꯄꯗꯤ ꯃꯃꯥꯡ ꯆꯍꯤꯒꯤ ꯁꯦꯞꯇꯦꯝꯕꯔꯒꯤ ꯇꯥꯔꯤꯛ 13ꯗ, ꯑꯥꯐꯇꯔ 2 ꯌꯔꯁ ꯍꯥꯏꯗꯣꯛꯑꯦ꯫ ꯑꯥꯐꯇꯔ 2 ꯌꯔꯁ ꯔꯤꯇꯟ ꯇꯦꯁꯀꯤꯁꯦ ꯆꯨꯝꯕ ꯌꯥꯏꯀꯣ꯫ ꯑꯩ ꯃꯇꯝꯗ ꯐꯥꯎꯗꯤ ꯔꯤꯇꯟ ꯇꯦꯁꯁꯨ ꯍꯥꯏꯗꯣꯛꯍꯧꯗ꯭ꯔꯕꯅꯤ꯫ ꯑꯗꯨꯒꯤ ꯃꯇꯨꯡꯗ ꯑꯩ ꯍꯥꯏꯗꯣꯛꯄ꯭ꯔꯥ ꯀꯔꯝ ꯍꯥꯏꯗꯣꯛꯇ꯭ꯔꯥ? ꯃꯃꯥꯡ ꯆꯍꯤꯗꯤ ꯍꯥꯏꯗꯣꯛꯑꯦ, ꯁꯦꯞꯇꯦꯝꯕꯔꯒꯤ ꯇꯥꯔꯤꯛ 13 ꯁꯣꯏꯗꯕꯤꯗ ꯍꯥꯏꯗꯣꯛꯈ꯭ꯔꯦ꯫ ꯑꯗꯨꯗꯤ ꯃꯃꯥꯡ ꯆꯍꯤ ꯍꯥꯏꯗꯣꯛꯇ꯭ꯔꯦ꯫ ꯀꯔꯤ, what was the reason for ꯀꯩꯅꯣ ꯑꯗꯨ ꯀꯨꯏꯅ ꯐꯨꯝ ꯊꯝꯕꯒꯤ ꯀꯔꯤ ꯄ꯭ꯔꯣꯕ꯭ꯂꯦꯝ, ꯀꯔꯤ ꯗꯔꯀꯥꯔ ꯂꯩ? ꯑꯗꯨ ꯍꯥꯏꯗꯣꯛꯑꯦ, ꯆꯍꯤ, ꯑꯩꯅ ꯈꯟꯕꯗ, let us put, imagine ꯀꯣ, ꯆꯍꯤ 2 ꯅꯩꯅꯗꯅ ꯈꯣꯠꯅꯗꯅ ꯃꯁꯤꯒꯤ ꯔꯤꯇꯟ ꯇꯦꯁꯁꯤ ꯁꯣꯏꯕ ꯈꯣꯠꯄ ꯌꯥꯎꯕ ꯈꯨꯗꯤꯡꯃꯛ ꯂꯩꯔꯦ ꯍꯥꯏꯕꯁꯨ ꯆꯍꯤ 2ꯗꯨꯗꯤ ꯂꯣꯏ ꯅꯩꯅꯗꯅ ꯂꯣꯏꯔꯝꯃꯅꯦꯕ꯫ ꯑꯗꯨꯗꯩꯗ ꯅꯩꯅꯕ ꯂꯣꯏꯔꯒ ꯑꯔꯥꯟꯕ ꯌꯥꯎꯗ꯭ꯔꯦ, ꯂꯣꯏꯅ ꯃꯁꯤꯗ ꯌꯥꯔꯦ ꯍꯥꯏꯔꯒ ꯁꯤꯐꯥꯎꯅ ꯀꯠ ꯑꯣꯐ ꯃꯥꯔꯛꯅꯦ ꯍꯥꯏꯅ ꯑꯗꯨꯏꯗ 10,000ꯒꯤ ꯀꯩꯅꯣꯁꯤ ꯍꯥꯏꯗꯣꯛꯄ ꯑꯣꯏꯔꯝꯕ ꯌꯥꯏ꯫ ꯑꯗꯣ ꯑꯣꯖꯥꯒꯤ ꯁꯥꯏꯠꯇꯒꯤ ꯄ꯭ꯔꯣꯁꯤꯖꯔꯤꯌꯦꯜ ꯍꯥꯏꯇꯥꯔꯦ, ꯐꯤꯖꯤꯀꯦꯜꯗꯁꯨ ꯔꯤꯇꯟꯗꯁꯨ ꯚꯥꯏꯚꯥꯗ ꯄ꯭ꯔꯣꯁꯤꯖꯔꯤꯌꯦꯜ ꯑꯣꯏꯕ ꯃꯤꯁꯇꯦꯛ ꯂꯩꯔꯝꯗꯧ ꯃꯥꯟꯕꯤꯗꯕ꯭ꯔꯥ ꯑꯣꯖꯥ? ꯃꯥꯟꯗꯦ꯫ ꯃꯥꯟꯗꯦꯕ꯫ ꯂꯩꯔꯝ ꯇꯥꯔꯒꯗꯤ ꯂꯩ ꯍꯥꯏꯗꯣ ꯈꯨꯗꯛꯇ ꯑꯦꯛꯁꯟ ꯂꯧꯒꯗꯕꯅꯤ꯫ Not, you should not wait for 3 years. Okay, ꯆꯍꯤ 3 ꯉꯥꯏꯔꯒ꯫ ꯁꯤ ꯇꯧꯔꯛꯄꯗꯗꯤ it looks to be motivated. Okay, motivated ꯃꯥꯜꯂꯤ, ꯃꯁꯤ ꯁꯦꯝꯖꯤꯟ ꯁꯥꯖꯤꯟꯕ ꯃꯥꯜꯂꯤ ꯍꯥꯏꯕꯅꯤ꯫ ꯇꯁꯦꯡꯅ ꯍꯥꯏꯔꯕꯗ ꯁꯣꯏꯕ ꯇꯥꯔꯒꯗꯤ, PET ꯁꯣꯏꯈꯤ ꯇꯥꯔꯗꯤ PET ꯁꯣꯏꯈ꯭ꯔꯦ ꯍꯥꯏꯅ ꯃꯇꯝꯗꯨꯗ ꯍꯥꯏꯍꯧꯕ ꯇꯥꯕ꯫ ꯔꯤꯇꯟ ꯁꯣꯏꯈꯤ ꯇꯥꯔꯒꯁꯨ꯫ ꯁꯤꯗꯁꯨ ꯑꯃꯨꯛ ꯄ꯭ꯔꯣꯕ꯭ꯂꯦꯝꯁꯦ꯫ ꯚꯥꯏꯚꯥ ꯚꯣꯁꯁꯨ ꯀꯩꯗꯧꯕꯩ ꯀꯟꯇꯤꯅ꯭ꯌꯨꯁ ꯇꯧꯗꯣꯏꯅꯣ? ꯗꯤꯁꯇ꯭ꯔꯤꯛ ꯈꯔꯒꯤ ꯇꯧꯒꯦ, ꯗꯤꯁꯇ꯭ꯔꯤꯛ ꯈꯔꯒꯤꯅ ꯑꯃꯨꯛ ꯊꯝꯃꯝꯃꯒ ꯀꯣꯟꯅ ꯇꯧꯅꯩ ꯇꯧꯁꯤ꯫ ꯑꯦꯒꯦꯟ there again also ꯈꯤꯇꯪ ꯑꯗꯨꯝ ꯁꯁꯄꯤꯁꯤꯌꯁ ꯑꯣꯏꯅꯤꯡꯉꯥꯏ ꯃꯆꯥꯛ ꯑꯣꯏꯔꯦꯕ꯫ ꯀꯔꯤꯅꯣ ꯑꯃ ꯁꯥꯟꯅꯔꯤꯕ꯭ꯔꯥ, ꯀꯩꯅꯣ ꯇꯧꯕ ꯀꯥꯡꯕꯨ, ꯀꯟꯇ꯭ꯔꯣꯜ ꯇꯧꯔꯤꯕ ꯀꯥꯡꯕꯨꯅ ꯀꯔꯤꯒꯨꯝꯕ ꯑꯃ ꯁꯥꯟꯅꯕꯒꯤ ꯈꯣꯠꯅꯕꯒꯤ ꯀꯔꯤꯒꯨꯝꯕ ꯑꯃ ꯁꯥꯟꯅꯕ ꯃꯥꯜꯂꯦ꯫ ꯁꯥꯟꯅꯔꯤꯁꯤ ꯀꯅꯥꯁꯨ ꯅꯠꯇꯦ, ꯃꯅꯤꯄꯨꯔ ꯒꯚꯔꯟꯃꯦꯟꯠꯅ ꯁꯥꯟꯅꯗꯣꯏꯅꯤ꯫ ꯑꯗꯣ ꯃꯇꯥꯡꯁꯤꯗ ꯑꯩ ꯖꯍꯤꯔ ꯈꯥꯟꯗ ꯑꯃꯨꯛ ꯂꯥꯛꯆꯒꯦ꯫ ꯖꯍꯤꯔ, ꯑꯅꯧꯕ ꯍꯟꯗꯛ ꯆꯍꯤꯒꯤ ꯍꯥꯏꯇꯥꯔꯦꯅꯦ, 2016ꯒꯤ ꯃꯦꯒꯤ ꯇꯥꯔꯤꯛ 11ꯗ ꯅꯣꯇꯤꯐꯤꯀꯦꯁꯟ ꯊꯣꯛꯑꯒ PET ꯄꯥꯡꯊꯣꯛꯈ꯭ꯔꯕ, ꯑꯗꯨꯁꯨ ꯂꯣꯏꯈ꯭ꯔꯕ, ꯑꯩꯈꯣꯏ ꯃꯤꯑꯣꯏ 2052 ꯂꯧꯕꯩꯁꯦ, ꯀꯟꯁꯇꯦꯕꯜ 2052 ꯐ꯭ꯔꯦꯁ ꯍꯟꯗꯛ ꯆꯍꯤ ꯂꯧꯕ, ꯃꯃꯥꯡꯒꯤ 2013ꯒꯤ ꯂꯣꯏꯗ꯭ꯔꯤꯉꯩꯗ, ꯃꯁꯤ ꯂꯧꯔꯛꯄꯒꯤ ꯃꯇꯥꯡꯗꯁꯨ, ꯑꯗꯨꯒꯤ ꯃꯇꯝꯗ ꯅꯣꯇꯤꯐꯤꯀꯦꯁꯟ ꯊꯣꯛꯂꯛꯄ ꯃꯇꯝꯗꯨꯗ ꯏꯝꯐꯥꯜ ꯋꯦꯁ ꯑꯃꯗꯤ ꯊꯧꯕꯥꯜ ꯗꯤꯁꯇ꯭ꯔꯤꯛꯀꯤ ꯚꯥꯏꯚꯥ ꯚꯣꯁꯤ ꯇꯧꯗ꯭ꯔꯤ, ꯃꯗꯨꯁꯨ ꯂꯣꯏꯁꯤꯟꯕꯤꯌꯨ ꯍꯥꯏꯅ ꯌꯥꯝ ꯀꯟꯅ ꯈꯣꯡꯖꯪ ꯆꯪꯁꯤꯜꯂꯤꯕ ꯃꯇꯝꯅꯤ꯫ ꯑꯗꯨꯅ ꯃꯇꯝꯗꯨꯗꯁꯨ ꯑꯩꯈꯣꯏꯒꯤ JACꯅ ꯍꯥꯏꯕ ꯇꯥꯔꯦ, ꯌꯥꯔꯣꯏ, ꯑꯅꯧꯕ ꯔꯤꯀ꯭ꯔꯨꯠꯃꯦꯟꯁꯤ ꯇꯧꯕ ꯌꯥꯔꯣꯏ, ꯑꯩꯈꯣꯏ ꯍꯥꯟꯅꯒꯤꯁꯤ ꯂꯣꯏꯗ꯭ꯔꯤꯉꯩꯗ ꯇꯧꯕ ꯌꯥꯔꯣꯏ ꯍꯥꯏꯈꯤ꯫ ꯀꯔꯤ ꯍꯥꯏꯕꯤꯅꯤꯡꯉꯤ ꯁ꯭ꯋꯥꯏ ꯃꯇꯥꯡꯁꯤꯗ? ꯁꯤ ꯁꯦꯡꯅ ꯍꯥꯏꯖꯔꯕꯗ ꯀ꯭ꯋꯦꯁꯆꯟꯗꯤ ꯌꯥꯝ ꯐꯖꯕꯅꯤ꯫ ꯁꯦꯡꯅ ꯍꯥꯏꯔꯕ ꯀꯥꯟꯗ ꯑꯩꯈꯣꯏ ꯃꯇꯝꯗꯨꯗ ꯁꯣ ꯃꯦꯅꯤ ꯃꯨꯚꯃꯦꯟ ꯇꯧꯔꯕ ꯃꯇꯨꯡꯗ ꯑꯩꯈꯣꯏ ꯃꯅꯤꯄꯨꯔ ꯁꯔꯀꯥꯔꯒ ꯑꯩꯈꯣꯏ JACꯒꯤ ꯁꯥꯏꯠꯀꯤ ꯇꯤꯝꯒ ꯍꯥꯏꯔꯤꯕ ꯗꯦꯠꯁꯤꯃꯛꯇꯤ ꯗꯦꯠ 20, ꯑꯩꯅ ꯈꯟꯖꯕꯗ ꯗꯦꯠ 25 ꯑꯗꯨꯒꯨꯝꯕꯗ ꯁꯥꯟꯅꯕꯅꯤ꯫ ꯗꯦꯠ 25ꯇ ꯁꯥꯟꯅꯕ ꯀꯥꯟꯗ ꯃꯅꯤꯄꯨꯔ ꯁꯔꯀꯥꯔꯅ ꯍꯥꯏꯔꯤꯁꯤ ꯑꯩꯈꯣꯏꯒꯤ ꯀꯔꯤ ꯍꯥꯏꯒꯦ ꯍꯥꯏ ꯀꯥꯟꯗ, ꯍꯥꯏꯔꯤꯕ ꯑꯅꯧꯕ ꯔꯤꯀ꯭ꯔꯨꯠꯃꯦꯟꯁꯤ ꯅꯣꯇꯤꯐꯤꯀꯦꯁꯟꯗꯤ ꯊꯣꯛꯑꯒꯦ ꯏꯆꯥ ꯁꯥ꯫ ꯑꯗꯨꯅ ꯍꯥꯏꯔꯤꯕ ꯊꯣꯛꯂꯛꯄ ꯃꯤꯀꯨꯞꯇꯨꯒꯤ ꯅꯣꯡꯃ ꯅꯤꯅꯤ ꯀꯥꯟꯅꯔꯒ ꯅꯈꯣꯏꯒꯤ ꯚꯩꯕꯥ ꯀꯟꯇꯤꯅ꯭ꯌꯨꯁꯟꯁꯤ, ꯚꯩꯕꯥꯁꯤ ꯀꯟꯇꯤꯅ꯭ꯌꯨꯁꯟ ꯇꯧꯔꯒ ꯑꯦꯠꯂꯤꯁ ꯊꯦꯡꯉꯁꯨ ꯊꯦꯡꯅ ꯖꯨꯟꯒꯤ ꯁꯦꯀꯦꯟ ꯋꯤꯛ ꯁꯤꯗꯒꯤꯗꯤ ꯁꯨꯡꯁꯣꯏ ꯍꯦꯟꯅ ꯍꯦꯟꯗꯅ ꯍꯥꯏꯔꯤꯕ ꯑꯩꯈꯣꯏꯒꯤ ꯊꯕꯛꯁꯦ ꯍꯥꯏꯗꯣꯛꯑꯒꯅꯤ ꯍꯥꯏꯕꯒꯤ ꯊꯥꯖꯕ, ꯌꯥꯝꯅ ꯁꯤꯟꯁꯤꯌꯔꯂꯤ ꯑꯣꯏꯕ ꯊꯥꯖꯕ ꯄꯤꯔꯛꯄꯅ ꯃꯔꯝ ꯑꯣꯏꯔꯒ ꯑꯩꯈꯣꯏ ꯁꯦꯡꯅ ꯍꯥꯏꯔꯀꯥꯟꯗ ꯑꯗꯨꯒꯤ ꯑꯅꯧꯕꯁꯦ ꯊꯤꯡꯍꯧꯗꯕꯅꯦꯕ ꯁꯦꯡꯅ꯫ ꯑꯗꯨꯕꯨ ꯉꯁꯤꯗꯤ ꯊꯥꯖꯕ ꯀꯌꯥ ꯃꯅꯤꯄꯨꯔ ꯁꯔꯀꯥꯔꯅ ꯃꯥꯡꯍꯜꯂꯒ ꯃꯇꯥꯡꯁꯤꯗ ꯊꯦꯝꯃꯒ ꯇꯣꯛꯍꯟꯈ꯭ꯔꯦ꯫ ꯊꯦꯝꯃꯒ ꯇꯣꯛꯍꯟꯈ꯭ꯔꯦ꯫ ꯑꯗꯒꯤ ꯑꯩꯈꯣꯏ ꯊꯥꯖꯕ ꯀꯌꯥ ꯂꯥꯛꯑꯦ, ꯁꯣ ꯃꯦꯅꯤ ꯇꯥꯏꯝꯁ ꯑꯦꯖꯤꯇꯦꯁꯟ ꯇꯧꯏ ꯑꯩꯈꯣꯏ ꯇꯧꯕ, ꯂꯥꯁ ꯃꯃꯩꯊꯪꯗ ꯑꯥꯒꯁꯀꯤ ꯗꯦꯠ 4ꯁꯤꯗ ꯑꯩꯈꯣꯏꯒꯤ ꯀꯦꯕꯤꯅꯦꯠꯀꯤ ꯃꯤꯑꯣꯏ, ꯁꯝꯅ ꯍꯥꯏꯔꯕꯗ ꯑꯩꯈꯣꯏꯒꯤ ꯗꯤꯄꯨꯇꯤ CM ꯑꯃꯗꯤ ꯆꯤꯐ ꯃꯤꯅꯤꯁꯇꯔꯒꯤ ꯂꯨꯆꯤꯡ ꯃꯈꯥꯗ ꯃꯤꯑꯣꯏ, ꯀꯦꯕꯤꯅꯦꯠ ꯃꯤꯅꯤꯁꯇꯔ ꯇꯔꯨꯛ ꯇꯔꯦꯠꯀꯤ ꯃꯈꯥꯗ ꯋꯥꯔꯤ ꯁꯥꯟꯅꯕ ꯀꯥꯟꯗ, ꯑꯦꯠꯂꯤꯁ ꯃꯃꯥꯡꯅ ꯃꯃꯥꯡ ꯑꯣꯏꯖꯈꯤꯕ ꯇꯥꯔꯁꯨ, ꯋꯦꯗꯔ ꯃꯣꯏꯒꯤ, ꯑꯩꯅ ꯈꯟꯖꯕꯗ ꯃꯔꯛꯁꯤꯗ ꯃꯣꯏ PLI ꯊꯥꯔꯛꯄ ꯃꯣꯏ ꯃꯤꯑꯣꯏ ꯑꯍꯨꯝꯅ ꯊꯥꯔꯛꯄꯁꯤ ꯀꯦꯁ ꯃꯆꯥ ꯑꯃ ꯂꯩꯕꯅ ꯃꯔꯝ ꯑꯣꯏꯔꯒ ꯑꯩꯈꯣꯏꯒꯤ ꯀꯟꯇꯤꯅ꯭ꯌꯨꯁꯟ ꯇꯧꯒꯗꯧꯕ ꯚꯩꯕꯥꯁꯦ ꯊꯤꯡꯕꯅꯤ ꯍꯥꯏꯕ ꯑꯩꯈꯣꯏ ꯁꯔꯀꯥꯔꯒꯤ ꯃꯥꯏꯀꯩꯗꯩꯁꯨ ꯂꯩꯔꯦꯕꯀꯣ꯫ ꯑꯗꯣ ꯑꯩꯈꯣꯏꯅ ꯁꯔꯀꯥꯔꯗ ꯍꯪꯖꯕꯁꯤ ꯑꯗꯨꯒꯤ ꯀꯦꯁꯁꯤꯒꯤ ꯃꯇꯥꯡꯁꯤ ꯀꯃꯥꯏꯅ ꯍꯥꯏꯕ ꯀꯥꯟꯗ, ꯀꯃꯥꯏꯅ ꯇꯧꯗꯣꯏꯅꯣ ꯍꯪꯕ ꯃꯇꯝꯗ ꯑꯩꯈꯣꯏꯒꯤ ꯑꯣꯅꯔꯦꯕꯜ ꯆꯤꯐ ꯃꯤꯅꯤꯁꯇꯔ ꯃꯁꯥꯃꯛꯅ ꯑꯃꯗꯤ ꯗꯤꯄꯨꯇꯤ CMꯅ ꯄꯤꯔꯛꯄ ꯀꯃꯤꯠꯃꯦꯟꯁꯤ ꯀꯦꯁꯀꯤꯗꯤ ꯑꯦꯠ ꯑꯦꯅꯤ ꯀꯣꯁ ꯇꯧꯔꯒ ꯑꯩꯈꯣꯏꯒꯤ ꯁꯥꯏꯠꯇꯒꯤ ꯍꯣꯠꯅꯔꯒ ꯀ꯭ꯂꯦꯔꯤꯐꯤꯀꯦꯁꯟꯁꯦ ꯑꯥꯒꯁꯀꯤ 15, ꯊꯦꯡꯂꯕꯗ ꯑꯥꯒꯁ 15, ꯑꯗꯨꯒꯤ ꯋꯤꯗꯤꯟ ꯑꯥꯒꯁ ꯍꯥꯏꯕꯅꯦꯕ꯫ ꯑꯗꯨꯕꯨ ꯑꯥꯒꯁ 15ꯒꯤ ꯔꯤꯖꯜꯁꯤ ꯉꯥꯏꯔꯅꯦꯅ ꯂꯩꯖꯔꯝꯕ ꯑꯩꯈꯣꯏꯅ ꯏꯈꯪ ꯈꯪꯍꯧꯗꯅ ꯋꯤꯗꯥꯎꯠ ꯑꯦꯅꯤ ꯔꯤꯖꯟ ꯄꯤꯗꯅ ꯊꯕꯛꯁꯦ ꯀꯦꯟꯁꯦꯜ ꯇꯧꯔꯅꯤ, ꯑꯗꯨꯒ ꯐ꯭ꯔꯦꯁ ꯇꯧꯔꯅꯤ ꯍꯥꯏꯕꯁꯤꯗꯅꯦꯕ ꯑꯩꯈꯣꯏ ꯌꯥꯝꯅ ꯆꯃꯝꯅꯕ ꯊꯣꯛꯏꯁꯦ꯫ ꯑꯣꯀꯦ꯫ ꯐ꯭ꯔꯦꯁ ꯇꯧꯅꯤ ꯍꯥꯏꯕꯅꯤ, ꯑꯩꯈꯣꯏꯒꯤ ꯀꯦꯕꯤꯅꯦꯠ ꯔꯤꯁꯐꯜ ꯇꯧꯕꯒꯗꯨꯝꯅ ꯍꯥꯟꯅꯗꯒꯤ ꯈꯜꯂꯒ ꯂꯩꯔꯕ, ꯚꯥꯏꯚꯥꯁꯨ ꯂꯣꯏꯔꯕ, ꯚꯥꯏꯚꯥ ꯍꯥꯏꯗꯣꯛꯀꯗꯕ ꯉꯥꯏꯔꯕ ꯃꯌꯥꯝꯁꯦ ꯑꯃꯨꯛ ꯔꯤꯁꯐꯜ ꯇꯧꯔꯒ ꯃꯀꯣꯛꯇꯒꯤ PET ꯑꯃꯨꯛ ꯇꯧꯅꯤ, ꯔꯤꯇꯟ ꯑꯦꯛꯖꯥꯝ ꯑꯃꯨꯛ ꯇꯧꯅꯤ, ꯚꯥꯏꯚꯥ ꯑꯃꯨꯛ ꯇꯧꯅꯤ ꯍꯥꯏꯕꯁꯤ ꯌꯥꯝꯅ ꯉꯟ ꯉꯥꯏꯔꯤ꯫ ꯃꯁꯤꯒꯤ ꯔꯤꯖꯟ ꯃꯔꯝꯁꯦ ꯀꯔꯤꯅꯣ ꯍꯥꯏꯕꯁꯤ ꯍꯧꯖꯤꯛꯀꯤ ꯑꯣꯏꯅꯗꯤ ꯍꯥꯏꯗꯣꯛꯇ꯭ꯔꯤ꯫ ꯍꯧꯖꯤꯛꯀꯤ ꯑꯣꯏꯅꯗꯤ ꯍꯜꯂꯒ ꯄꯥꯡꯊꯣꯛꯀꯅꯤ ꯑꯣꯒꯁꯀꯤ ꯇꯥꯔꯤꯛ 30ꯗꯒꯤꯅ ꯁꯦꯞꯇꯦꯝꯕꯔꯒꯤ ꯇꯥꯔꯤꯛ 20 ꯐꯥꯎꯕ ꯍꯥꯏꯕꯅꯤ꯫ ꯃꯇꯥꯡ ꯁ꯭ꯋꯥꯏꯗ ꯍꯪꯕ ꯌꯥꯕ ꯀ꯭ꯋꯦꯁꯆꯟ ꯃꯌꯥꯝ ꯂꯩꯔꯤ꯫ ꯃꯈꯥ ꯇꯥꯕ ꯑꯩꯈꯣꯏ ꯋꯥꯔꯤ ꯋꯥꯇꯥꯏ ꯈꯟꯅꯕ ꯃꯌꯥꯝ ꯑꯣꯖꯥꯁꯤꯡꯒ ꯇꯧꯖꯒꯦ꯫ ꯑꯗꯨ ꯃꯇꯥꯡꯁꯤꯗ ꯕ꯭ꯔꯦꯛ ꯑꯃꯇ ꯂꯧꯖꯒꯦ꯫ ꯕ꯭ꯔꯦꯛꯀꯤ ꯃꯇꯨꯡꯗ ꯑꯣꯖꯥꯁꯤꯡꯒ ꯃꯈꯥ ꯇꯥꯕ ꯈꯟꯅꯖꯈꯤꯒꯦ꯫ ꯕ꯭ꯔꯦꯛꯇꯤ ꯌꯥꯝ ꯊꯨꯅ ꯖꯔꯛꯀꯦ꯫ ꯏꯝꯄꯦꯛ ꯅ꯭ꯌꯨꯁ ꯃꯌꯦꯡ ꯇꯥꯗꯨꯅ ꯂꯩꯕꯤꯌꯨ꯫ ꯀꯨꯏꯔꯕꯒꯤ ꯇꯨꯡꯗ ꯄꯨꯟꯕꯁꯤ ꯅꯨꯡꯉꯥꯏ꯫ ꯆꯨꯝꯃꯤ꯫ ꯃꯥꯗꯤ ꯀꯔꯤ ꯇꯧꯔꯦ? ꯃꯥꯒꯤꯁꯦ ꯗꯕꯜ ꯁ꯭ꯇ꯭ꯔꯦꯡ ꯅꯤꯡꯁꯤꯡꯉꯛꯄ ꯃꯥꯜꯂꯤ꯫ ꯃꯉꯣꯟꯗ ꯄꯤꯌꯨ ꯗꯕꯜ ꯁ꯭ꯇ꯭ꯔꯦꯡ ꯂꯤꯚꯔ ꯇꯣꯅꯤꯛ꯫ ꯂꯤꯞꯁꯦꯐ DS꯫ Lipsef DS Double Strength Liver Tonic. ꯀꯨꯏꯔꯕꯒꯤ ꯇꯨꯡꯗ ꯄꯨꯟꯕꯁꯤ ꯅꯨꯡꯉꯥꯏ꯫ ꯆꯨꯝꯃꯤ꯫ ꯃꯥꯗꯤ ꯀꯔꯤ ꯇꯧꯔꯦ? ꯃꯥꯒꯤꯁꯦ ꯗꯕꯜ ꯁ꯭ꯇ꯭ꯔꯦꯡ ꯅꯤꯡꯁꯤꯡꯉꯛꯄ ꯃꯥꯜꯂꯤ꯫ ꯃꯉꯣꯟꯗ ꯄꯤꯌꯨ ꯗꯕꯜ ꯁ꯭ꯇ꯭ꯔꯦꯡ ꯂꯤꯚꯔ ꯇꯣꯅꯤꯛ꯫ ꯂꯤꯞꯁꯦꯐ DS꯫ Lipsef DS Double Strength Liver Tonic. ꯀꯨꯏꯔꯕꯒꯤ ꯇꯨꯡꯗ ꯄꯨꯟꯕꯁꯤ ꯅꯨꯡꯉꯥꯏ꯫ ꯆꯨꯝꯃꯤ꯫ ꯃꯥꯗꯤ ꯀꯔꯤ ꯇꯧꯔꯦ? ꯃꯥꯒꯤꯁꯦ ꯗꯕꯜ ꯁ꯭ꯇ꯭ꯔꯦꯡ ꯅꯤꯡꯁꯤꯡꯉꯛꯄ ꯃꯥꯜꯂꯤ꯫ ꯃꯉꯣꯟꯗ ꯄꯤꯌꯨ ꯗꯕꯜ ꯁ꯭ꯇ꯭ꯔꯦꯡ ꯂꯤꯚꯔ ꯇꯣꯅꯤꯛ꯫ ꯂꯤꯞꯁꯦꯐ DS꯫ Lipsef DS Double Strength Liver Tonic. ꯀꯨꯏꯔꯕꯒꯤ ꯇꯨꯡꯗ ꯄꯨꯟꯕꯁꯤ ꯅꯨꯡꯉꯥꯏ꯫ ꯆꯨꯝꯃꯤ꯫ ꯃꯥꯗꯤ ꯀꯔꯤ ꯇꯧꯔꯦ? ꯃꯥꯒꯤꯁꯦ ꯗꯕꯜ ꯁ꯭ꯇ꯭ꯔꯦꯡ ꯅꯤꯡꯁꯤꯡꯉꯛꯄ ꯃꯥꯜꯂꯤ꯫ ꯃꯉꯣꯟꯗ ꯄꯤꯌꯨ ꯗꯕꯜ ꯁ꯭ꯇ꯭ꯔꯦꯡ ꯂꯤꯚꯔ ꯇꯣꯅꯤꯛ꯫ ꯂꯤꯞꯁꯦꯐ DS꯫ Lipsef DS Double Strength Liver Tonic. ꯀꯨꯏꯔꯕꯒꯤ ꯇꯨꯡꯗ ꯄꯨꯟꯕꯁꯤ ꯅꯨꯡꯉꯥꯏ꯫ ꯆꯨꯝꯃꯤ꯫ ꯃꯥꯗꯤ ꯀꯔꯤ ꯇꯧꯔꯦ? ꯃꯥꯒꯤꯁꯦ ꯗꯕꯜ ꯁ꯭ꯇ꯭ꯔꯦꯡ ꯅꯤꯡꯁꯤꯡꯉꯛꯄ ꯃꯥꯜꯂꯤ꯫ ꯃꯉꯣꯟꯗ ꯄꯤꯌꯨ ꯗꯕꯜ ꯁ꯭ꯇ꯭ꯔꯦꯡ ꯂꯤꯚꯔ ꯇꯣꯅꯤꯛ꯫ ꯂꯤꯞꯁꯦꯐ DS꯫ Lipsef DS Double Strength Liver Tonic. Welcome back. ꯑꯗꯣꯝꯅ ꯌꯦꯡꯕꯤꯔꯤꯕꯁꯤ ꯃꯅꯨꯡ ꯍꯨꯠꯅꯅꯤ, a 360 degree analysis of news and events with me, Raj Nongthombam. ꯃꯅꯨꯡ ꯍꯨꯠꯅꯗ ꯉꯁꯤ ꯈꯟꯅꯖꯔꯝꯃꯤꯕꯁꯤ ꯏꯪ 2013ꯒꯤ ꯃꯅꯤꯄꯨꯔ ꯀꯟꯁꯇꯦꯕꯜ 2000 ꯂꯧꯅꯕꯒꯤꯗꯃꯛꯇ ꯄꯥꯡꯊꯣꯛꯈꯤꯕ ꯅꯠꯇ꯭ꯔꯒ ꯁꯦꯝꯈꯤꯕ DPCꯒꯤ ꯔꯤꯖꯜꯠꯁꯤꯡ ꯑꯗꯨ ꯂꯣꯏꯅ ꯀꯦꯟꯁꯦꯜ ꯇꯧꯔꯦ, ꯑꯗꯨꯒ ꯅꯧꯅ ꯔꯤꯀ꯭ꯔꯨꯠꯃꯦꯟꯠꯀꯤ ꯄ꯭ꯔꯣꯁꯦꯁ ꯅꯠꯇ꯭ꯔꯒ ꯔꯦꯂꯤꯁꯤ ꯆꯠꯊꯔꯒꯅꯤ ꯍꯥꯏꯕꯒꯤ ꯋꯥꯐꯝ ꯂꯥꯛꯄꯁꯤꯗ ꯌꯥꯅꯤꯡꯗꯕ ꯐꯣꯡꯗꯣꯛꯄꯒꯤ ꯏꯁꯨ ꯑꯃ ꯂꯥꯛꯏꯕꯁꯤꯒꯤ ꯃꯇꯥꯡꯗ ꯈꯟꯅꯖꯔꯝꯕꯅꯤ꯫ ꯑꯗꯨꯕꯨ ꯃꯈꯥ ꯇꯥꯅ ꯇꯣꯄꯤꯛ ꯑꯁꯤ ꯀꯟꯇꯤꯅ꯭ꯌꯨ ꯇꯧꯖꯗ꯭ꯔꯤꯉꯩꯗ ꯍꯧꯖꯤꯛ ꯕ꯭ꯔꯦꯀꯤꯡ ꯅ꯭ꯌꯨꯁ ꯑꯃ ꯂꯥꯛꯑꯦ꯫ ꯕ꯭ꯔꯦꯀꯤꯡ ꯅ꯭ꯌꯨꯁꯁꯤ ꯍꯥꯏꯖꯒꯦ꯫ ꯉꯁꯤꯒꯤ ꯏꯁꯨ ꯑꯁꯤꯒꯁꯨ ꯃꯔꯤ ꯂꯩꯅꯕ, ꯊꯥ ꯑꯁꯤꯒꯤ ꯍꯥꯏꯇꯥꯔꯦ, ꯑꯣꯒꯁꯀꯤ ꯇꯥꯔꯤꯛ 16ꯇꯒꯤ JAC, All Manipur Return Successful Candidates 2013ꯒꯤ ꯃꯦꯝꯕꯔꯁꯤꯡꯅ ꯀꯧꯈꯤꯕ ꯏꯀꯣꯅꯣꯃꯤꯛ ꯕ꯭ꯂꯣꯀꯦꯠ ꯍꯥꯏꯕ ꯇꯥꯔꯦ, ꯕ꯭ꯂꯣꯀꯦꯠꯁꯤꯅ ꯃꯔꯝ ꯑꯣꯏꯗꯨꯅ ꯉꯁꯤꯁꯤ ꯑꯃꯨꯛ ꯑꯩꯈꯣꯏꯒꯤ ꯁꯗꯔ ꯍꯤꯜꯁ ꯑꯦꯔꯤꯌꯥꯒꯤ ꯍꯥꯏꯕ ꯇꯥꯔꯦ, ꯀꯥꯡꯄꯣꯛꯄꯤꯗ ꯇ꯭ꯔꯛ ꯑꯃ, ꯑꯩꯈꯣꯏꯒꯤ ꯄꯣꯠ ꯆꯩ ꯄꯨꯔ ꯂꯥꯛꯄ ꯇ꯭ꯔꯛ ꯑꯃ ꯃꯩ ꯊꯥꯈꯤꯕꯗꯨꯅ ꯃꯔꯝ ꯑꯣꯏꯗꯨꯅ ꯍꯌꯦꯡꯁꯤ ꯇꯦꯔꯥ ꯕꯖꯥꯔꯗ ꯂꯩꯕ ꯀꯦꯕꯣꯜ ꯍꯥꯏ ꯁ꯭ꯀꯨꯜꯗ ꯄꯥꯡꯊꯣꯛꯀꯗꯕ ꯎꯃꯪ festival, celebrating differently able ꯑꯩꯈꯣꯏꯒꯤ PWD ꯍꯥꯏꯇꯥꯔꯦ, ꯄꯔꯁꯟꯁ ꯋꯤꯠ ꯗꯤꯁꯦꯕꯜꯁꯤꯡ ꯍꯥꯏꯇꯥꯔꯦ, ꯃꯈꯣꯏꯒꯤꯗꯃꯛꯇ ꯄꯥꯡꯊꯣꯛꯀꯗꯕ, ꯑꯉꯥꯡꯁꯤꯡꯒꯤꯗꯃꯛꯇ ꯄꯥꯡꯊꯣꯛꯀꯗꯕ ꯎꯃꯪ ꯐꯦꯁꯇꯤꯚꯦꯜꯁꯤꯗ ꯌꯥꯎꯕ ꯂꯥꯛꯄ ꯅꯥꯒꯥꯂꯦꯟꯒꯤ ꯀꯣꯍꯤꯃꯥꯗꯒꯤ ꯆꯦꯔꯤ ꯕ꯭ꯂꯣꯁꯝ ꯁ꯭ꯀꯨꯜꯒꯤ ꯃꯍꯩꯔꯣꯏ ꯅꯤꯄꯥꯟ, ꯑꯗꯨꯒ ꯃꯈꯣꯏꯒꯤ ꯑꯣꯖꯥ ꯑꯅꯤꯁꯤ ꯁꯦꯅꯥꯄꯇꯤꯒꯤ ꯕꯖꯥꯔꯗ ꯃꯁꯤ ꯆꯪꯕ ꯉꯝꯗꯅ ꯂꯩꯔꯦ ꯍꯥꯏꯕꯒꯤ ꯄꯥꯎ ꯑꯁꯤꯃ ꯂꯥꯛꯏ꯫ ꯑꯗꯨꯒ ꯍꯥꯏꯔꯤꯕ ꯎꯃꯪ ꯐꯦꯁꯇꯤꯚꯦꯜ ꯑꯁꯤ North East Zonal Cultural Centre, NEZCCꯅ ꯁꯤꯟꯗꯨꯅ ꯑꯩꯈꯣꯏꯒꯤ ꯇꯦꯔꯥ ꯕꯖꯥꯔꯗ ꯂꯩꯕ ꯀꯦꯕꯣꯜ ꯍꯥꯏ ꯁ꯭ꯀꯨꯜꯗ ꯄꯥꯡꯊꯣꯛꯀꯗꯕꯅꯤ꯫ ꯑꯗꯨꯕꯨ ꯍꯥꯏꯔꯤꯕ ꯃꯍꯩꯔꯣꯏꯁꯤꯡ ꯑꯃꯗꯤ ꯑꯣꯖꯥꯁꯤꯡ ꯑꯁꯤ ꯀꯣꯍꯤꯃꯥꯗꯒꯤ ꯌꯥꯝꯅ ꯋꯥꯅ ꯂꯥꯛꯆꯕꯅꯤ, ꯗꯤꯁꯦꯕꯜ ꯉꯥꯛꯇꯅꯤ꯫ ꯑꯗꯨꯕꯨ ꯍꯧꯖꯤꯛ ꯂꯩꯔꯤꯕ ꯏꯀꯣꯅꯣꯃꯤꯛ ꯕ꯭ꯂꯣꯀꯦꯠꯀꯤ ꯑꯀꯤꯕꯁꯤꯅ ꯃꯔꯝ ꯑꯣꯏꯗꯨꯅ ꯆꯪꯁꯤꯟꯕ ꯉꯝꯗꯅ ꯂꯩꯔꯦ꯫ ꯃꯈꯥ ꯇꯥꯅ ꯉꯁꯤꯒꯤ ꯇꯣꯄꯤꯛꯁꯦ ꯑꯃꯨꯛ ꯑꯩ ꯑꯣꯖꯥ ꯁꯣꯚꯥꯀꯤꯔꯟꯗ ꯂꯥꯛꯆꯒꯦ꯫ 600 ꯀ꯭ꯔꯣꯔꯒꯤ ꯁ꯭ꯀꯦꯝꯅꯤ, ꯋꯥꯊꯣꯛꯅꯦꯅ ꯑꯣꯖꯥꯅ ꯀ꯭ꯂꯦꯝ ꯇꯧꯕꯤꯔꯤ꯫ ꯂꯨꯄꯥ ꯀꯔꯣꯔ 600ꯀꯤ ꯁ꯭ꯀꯦꯝꯁꯦ ꯀꯃꯥꯏꯅ ꯑꯣꯏꯗꯣꯏꯅꯣ? ꯃꯁꯤꯒꯤ ꯖꯁꯇꯤꯐꯤꯀꯦꯁꯟ ꯈꯤꯇꯪ ꯇꯧꯕꯤꯌꯨ꯫ ꯃꯁꯤ ꯇꯁꯦꯡꯅ ꯋꯤꯠꯅꯦꯁ ꯍꯥꯏꯔꯛꯄ ꯇꯥꯔꯗꯤ ꯃꯁꯤ ꯀꯣꯔꯠꯇ ꯂꯥꯛꯅꯒꯗꯕꯅꯤ꯫ ꯑꯗꯨꯒ ꯁꯤꯗꯤ ꯃꯦꯗꯤꯌꯥ ꯇ꯭ꯔꯥꯌꯦꯜ꯫ ꯈꯨꯗꯝ ꯑꯣꯏꯅ ꯑꯩꯈꯣꯏꯅ ꯐꯥꯏꯚ ꯁ꯭ꯇꯥꯔꯗ ꯂꯩꯕ ꯒꯦꯁꯁꯤꯡꯁꯤ ꯇꯣꯏꯂꯦꯠ ꯆꯪꯕ, ꯂꯦꯇ꯭ꯔꯤꯟ ꯆꯪꯕ ꯎꯗꯦ, ꯁ꯭ꯂꯝꯗꯗꯤ ꯎꯏ꯫ ꯑꯗꯨ ꯆꯞ ꯃꯥꯟꯅꯩ꯫ ꯑꯩꯅ ꯍꯥꯏꯖꯕꯒꯤ ꯋꯥꯔꯤꯗꯤ ꯃꯌꯥꯝ ꯄꯨꯝꯅꯃꯛꯅ ꯈꯪꯅꯔꯕꯅꯤ꯫ ꯑꯩꯈꯣꯏꯒꯤ ꯔꯤꯀ꯭ꯔꯨꯠꯃꯦꯟꯒꯤ ꯃꯥꯒꯤ ꯔꯤꯆꯨꯋꯦꯜ, ꯃꯥꯒꯤ ꯄ꯭ꯔꯣꯁꯤꯗ꯭ꯌꯣꯔ, ꯃꯥꯒꯤ ꯃꯦꯅꯔꯁꯤꯡ ꯂꯣꯏꯅ꯫ ꯑꯣꯀꯦ꯫ ꯊꯕꯛ ꯐꯪꯗꯕ ꯃꯤ 30,000ꯗꯒꯤ 10,287ꯁꯤ ꯌꯧꯅꯕ ꯍꯣꯠꯅꯔꯛꯄꯗ ꯒꯦꯠ ꯈꯔ ꯂꯥꯜꯂꯛꯏ꯫ ꯑꯣꯀꯦ꯫ ꯒꯦꯠꯁꯤꯡꯗꯨ ꯃꯃꯤꯡ ꯃꯊꯥ ꯍꯥꯏꯗ꯭ꯔꯒꯁꯨ ꯂꯣꯏꯅ ꯃꯌꯥꯝꯅ ꯌꯥꯅꯔꯕ ꯋꯥꯐꯝꯅꯤ꯫ ꯃꯥꯒꯤ ꯃꯥꯒꯤ ꯒꯦꯠ ꯒꯦꯠ ꯒꯦꯠꯀꯤ ꯄꯤꯐꯝ ꯊꯣꯛꯅꯔꯀꯥꯟꯗ ꯑꯩꯈꯣꯏꯅ ꯄꯥꯔꯨꯕꯗ ꯁꯤꯒꯤ ꯑꯦꯃꯥꯎꯟꯁꯤ ꯌꯧꯔꯛꯄꯅꯤ ꯁꯤꯗꯤ꯫ ꯑꯣꯀꯦ, ꯑꯦꯃꯥꯎꯟꯁꯤ ꯌꯧꯔꯛꯄꯅꯤ꯫ ꯒꯦꯠ ꯃꯌꯥꯝ ꯑꯃ ꯂꯥꯜꯂꯦ ꯍꯥꯏꯕꯅꯤ꯫ ꯒꯦꯠꯁꯤꯡꯗꯣ ꯍꯥꯏꯕ ꯇꯥꯔꯒꯗꯤ ꯃꯗꯨ ꯃꯤꯗꯤꯌꯥ ꯇ꯭ꯔꯥꯌꯦꯜ ꯑꯣꯏꯔꯒꯅꯤ ꯍꯥꯏꯗꯅ ꯑꯣꯖꯥ ꯍꯥꯏꯕꯤꯅꯤꯡꯗ꯭ꯔꯦ꯫ ꯑꯗꯨꯕꯨ ꯃꯇꯥꯡ ꯁ꯭ꯋꯥꯏꯁꯤꯗ ꯒꯦꯠꯁꯤꯡꯒꯤ ꯃꯔꯤ ꯂꯩꯅꯔꯛꯄꯗ ꯑꯩ ꯑꯣꯖꯥ ꯖꯣꯏꯀꯨꯃꯥꯔꯗ ꯂꯥꯛꯆꯒꯦ꯫ ꯑꯣꯖꯥ, ꯍꯥꯏꯔꯤꯕ DPC ꯑꯁꯤꯒꯤ ꯑꯩꯈꯣꯏꯒꯤ ꯆꯦꯌꯔꯄꯔꯁꯟ ꯍꯥꯏ, ꯆꯦꯌꯔꯃꯦꯟ ꯑꯣꯏꯕꯤꯔꯝꯕ, ꯑꯩꯈꯣꯏꯒꯤ ꯐꯥꯔꯁ MRꯒꯤ ꯍꯥꯟꯅꯒꯤ ꯀꯃꯥꯟꯗꯤꯡ ꯑꯣꯐꯤꯁꯔ ꯑꯣꯏꯕꯤꯔꯝꯕ TH ꯔꯥꯙꯦꯁ꯭ꯌꯥꯝꯅ ꯑꯩꯈꯣꯏꯒꯤ ꯚꯣꯂꯨꯟꯇꯔꯤ ꯔꯤꯇꯥꯌꯔꯃꯦꯟ ꯂꯧꯖꯔꯒꯦ ꯍꯥꯏꯗꯨꯅ ꯑꯩꯈꯣꯏ ꯄꯤꯁꯟꯈꯤꯕ, ꯒꯚꯔꯟꯃꯦꯟꯗ ꯄꯤꯁꯟꯈꯤꯕ ꯆꯦ ꯑꯁꯤꯒꯤ ꯑꯦꯛꯁꯦꯞꯇꯦꯟꯁ ꯍꯥꯏꯗ ꯒꯚꯔꯟꯃꯦꯟ ꯍꯦꯛ ꯌꯥꯔꯕ ꯅꯨꯃꯤꯠ, ꯔꯤꯇꯥꯌꯔꯃꯦꯟꯕꯨꯗꯤ ꯅꯕꯦꯝꯕꯔꯒꯤ ꯇꯥꯔꯤꯛ 5ꯗ ꯇꯧꯒꯅꯤ ꯍꯥꯏꯔꯦ, ꯑꯗꯨꯕꯨ ꯑꯦꯛꯁꯦꯞꯇꯦꯟꯁ ꯌꯥꯕꯒꯤ ꯆꯦ ꯂꯧꯁꯤꯟꯕ ꯅꯨꯃꯤꯠ ꯑꯣꯒꯁꯀꯤ ꯇꯥꯔꯤꯛ 20ꯁꯤ ꯅꯨꯃꯤꯠꯁꯤꯃꯛꯇꯗ, DPCꯒꯤ ꯆꯦꯌꯔꯃꯦꯟꯅ ꯔꯤꯖꯥꯏꯟ ꯇꯧꯖꯈꯤꯕ ꯅꯨꯃꯤꯠꯁꯤꯃꯛꯇꯗ, ꯒꯚꯔꯟꯃꯦꯟꯅ ꯑꯦꯛꯁꯦꯞ ꯇꯧꯕ ꯅꯨꯃꯤꯠꯁꯤꯃꯛꯇꯗ, ꯍꯥꯏꯔꯤꯕ ꯐ꯭ꯔꯦꯁ ꯅꯣꯇꯤꯐꯤꯀꯦꯁꯟ ꯍꯥꯟꯅꯒꯤ DPC cancel ꯇꯧꯔꯦ, ꯑꯗꯨꯒ ꯑꯩꯈꯣꯏ ꯑꯅꯧꯕ ꯔꯤꯀ꯭ꯔꯨꯠꯃꯦꯟ ꯇꯧꯔꯒꯅꯤ ꯍꯥꯏꯔꯛꯏꯁꯦ꯫ ꯃꯇꯥꯡ ꯁ꯭ꯋꯥꯏꯁꯤꯗ ꯑꯣꯖꯥꯅ ꯉꯁꯥꯏꯁꯨ ꯍꯥꯏꯕꯤꯈ꯭ꯔꯦ, ꯃꯣꯇꯤꯚꯦꯇꯦꯗ ꯑꯣꯏꯕ ꯃꯥꯜꯂꯤ ꯍꯥꯏꯕꯒꯤ ꯋꯥꯐꯝ꯫ ꯆꯦꯌꯔꯃꯦꯟ ꯍꯦꯛ, ꯍꯥꯏꯗꯤ ꯀꯩꯅꯣ ꯇꯧꯕꯒ, ꯊꯕꯛꯇꯩ ꯄꯣꯊꯥꯔꯅꯤ ꯍꯥꯏꯔꯛꯄꯒ, ꯁꯨꯃꯥꯏꯅ ꯑꯩꯈꯣꯏꯒꯤ ꯐ꯭ꯔꯦꯁ ꯅꯣꯇꯤꯐꯤꯀꯦꯁꯟ ꯊꯣꯛꯂꯛꯄ, ꯀꯦꯟꯁꯦꯂꯦꯁꯟ ꯇꯧꯔꯛꯄꯁꯦ ꯀꯔꯤ ꯍꯥꯏꯕꯤꯅꯤꯡꯉꯤ ꯑꯣꯖꯥ? ꯁꯤꯒꯤ ꯃꯇꯥꯡꯗꯗꯤ ꯇꯁꯦꯡꯅ ꯍꯥꯏꯔꯕꯗ DPCꯁꯤꯗ ꯀꯔꯤꯒꯨꯝꯕ ꯑꯁꯣꯏ ꯑꯉꯥꯝ ꯌꯥꯎ ꯇꯥꯔꯒꯗꯤ, ꯃꯗꯨꯒꯤꯗꯨ ꯔꯦꯁꯄꯣꯟꯁꯤꯕꯤꯂꯤꯇꯤꯁꯤ it must go to the chairman. Okay. ꯑꯗꯨ ꯑꯣꯏꯔꯗꯤ ꯑꯃꯔꯣꯝꯗ ꯚꯣꯂꯨꯟꯇꯔꯤ ꯔꯤꯇꯥꯌꯔꯃꯦꯟ ꯂꯧꯒꯦ ꯍꯥꯏꯅ ꯊꯥꯔꯛꯄ ꯀꯥꯟꯗ the state government has not objected, has accepted ꯍꯥꯏꯅ ꯍꯥꯏꯔꯦ꯫ ꯑꯦꯛꯁꯦꯞꯇꯦꯗ ꯍꯥꯏꯕ ꯇꯥꯔꯒꯗꯤ we can presume that there was nothing wrong with the ꯆꯦꯌꯔꯃꯦꯟꯒꯤ ꯁꯥꯏꯠꯇꯒꯤ ꯑꯔꯥꯟꯕ ꯂꯩꯈꯤꯗꯦꯕ꯫ ꯆꯦꯌꯔꯃꯦꯟꯒꯤ ꯁꯥꯏꯠꯇꯒꯤꯕꯨ ꯑꯦꯅꯤ ꯀꯩꯅꯣꯁꯦ, ꯄ꯭ꯔꯣꯁꯦꯁꯇ ꯂꯥꯛꯑꯝ ꯇꯥꯔꯒꯗꯤ the responsibility has to go to the chairman. ꯑꯗꯨꯅ ꯇꯥꯛꯄꯗꯤ ꯃꯥꯒꯤꯁꯤ ꯀꯩꯅꯣ ꯇꯧꯗꯅ, ꯀꯔꯤꯒꯨꯝꯕ ꯑꯝꯇ ꯀꯩꯅꯣ ꯑꯣꯕꯖꯦꯛꯁꯟ ꯇꯧꯗꯅ ꯃꯥꯒꯤ ꯀꯩꯅꯣꯁꯦ, ꯔꯤꯖꯤꯒꯅꯦꯁꯟꯁꯦ ꯑꯦꯛꯁꯦꯞ ꯇꯧꯅ ꯌꯥꯔꯦ ꯍꯥꯏꯕꯁꯤꯅꯗꯤ ꯀꯔꯤ ꯑꯩꯈꯣꯏꯅ ꯃꯗꯨꯒꯤ ꯀꯔꯤ ꯗ꯭ꯔꯣ ꯇꯧꯒꯦ ꯍꯥꯏꯕꯗ ꯉꯁꯥꯏꯒꯤ ꯔꯤꯀ꯭ꯔꯨꯠꯃꯦꯟ ꯄ꯭ꯔꯣꯁꯤꯗꯤꯡꯁꯦ ꯁꯤꯗ ꯀꯩꯁꯨ ꯑꯁꯣꯏꯕ ꯈꯣꯠꯄ ꯂꯩꯇꯦ ꯍꯥꯏꯅ ꯑꯩꯈꯣꯏ ꯄ꯭ꯔꯤꯖꯨꯝ ꯇꯧꯒꯅꯤ꯫ ꯀꯔꯤꯒꯨꯝꯕ ꯂꯩꯔꯝ ꯇꯥꯔꯒꯗꯤ ꯑꯦꯂꯥꯎ ꯇꯧꯔꯝꯃꯣꯏ, ꯃꯥꯒꯤ ꯃꯊꯛꯇ ꯑꯦꯛꯁꯟ ꯂꯧꯅꯤ ꯍꯥꯏꯅ ꯑꯗꯨꯒꯤ ꯐꯤꯕꯝꯗ ꯇꯧꯔꯝꯒꯗꯧꯕ ꯀꯩꯅꯣꯅꯤ꯫ ꯑꯗꯨꯕꯨ ꯑꯗꯨꯅ ꯑꯦꯛꯁꯦꯞ ꯇꯧꯕ ꯅꯨꯃꯤꯠꯁꯤꯗ ꯅꯣꯇꯤꯐꯤꯀꯦꯁꯟ ꯑꯅꯧꯕ ꯑꯃ ꯊꯣꯛꯆꯜꯂꯛꯄꯁꯦ, ꯍꯥꯟꯅꯒꯤ DPC cancel ꯇꯧꯈ꯭ꯔꯦ꯫ ꯑꯩ ꯑꯗꯨꯝ ꯂꯥꯛꯆꯒꯦ ꯁꯤꯒꯤ ꯃꯇꯥꯡꯁꯤꯗ꯫ ꯁꯤ ꯅꯣꯇꯤꯐꯤꯀꯦꯁꯟ ꯊꯣꯛꯆꯤꯜꯂꯛꯏꯁꯦ, this is absolutely against the, ꯀꯔꯤ ꯍꯥꯏꯅꯤ, ꯑꯦꯒꯦꯟꯁ ꯅꯦꯆꯔꯦꯜ ꯖꯁꯇꯤꯁ꯫ ꯅꯦꯆꯔꯦꯜ ꯖꯁꯇꯤꯁꯀꯤ ꯀꯩꯅꯣ ꯑꯦꯒꯦꯟꯁꯇꯅꯤ꯫ ꯀꯔꯤꯅꯣ ꯍꯥꯏꯕꯗ 2013ꯒꯤ ꯖꯅꯋꯥꯔꯤꯗ ꯊꯣꯛꯈꯤꯕꯅꯤ꯫ ꯑꯩꯈꯣꯏꯅ ꯑꯦꯖ ꯒ꯭ꯔꯨꯞ ꯑꯃꯁꯨ ꯄꯤꯔꯤ꯫ 2000 ꯉꯁꯥꯏꯒꯤ ꯑꯩꯈꯣꯏꯅ ꯑꯩ ꯈꯟꯕꯗ 23 ꯌꯔꯁ, 28ꯂ ꯀꯩꯅꯣ, 23ꯔ, 23ꯅꯤ ꯑꯄꯔ ꯂꯤꯃꯤꯠꯁꯤ꯫ ꯑꯗꯒꯤ ꯁ꯭ꯄꯣꯔꯠꯁꯀꯤꯒ ꯀꯩꯅꯣꯒꯤꯒ ꯇꯧꯔꯒ 3 ꯌꯔꯁ ꯑꯃꯅꯦ, 8 ꯌꯔ, 5 ꯌꯔꯁ ꯑꯃꯅꯦ ꯀꯣ, ꯑꯗꯨꯒ 8 ꯌꯔꯁ, 31 ꯌꯔꯁ ꯐꯥꯎꯕ ꯂꯩ꯫ Let us examine. 31 years ꯁꯨꯕ ꯃꯤꯁꯛ ꯑꯃꯅ ꯆꯦꯟꯕꯒ ꯍꯧꯖꯤꯛ ꯆꯍꯤ 4ꯃꯨꯛ ꯁꯨꯔꯕꯅꯤ, 3.5 ꯁꯨꯔꯕꯅꯤ, 34, 35 ꯌꯧꯔꯛꯑꯕꯅꯤ꯫ ꯂꯝ ꯐꯤꯖꯤꯀꯦꯜ ꯇꯦꯁꯁꯤꯗ ꯑꯅꯤꯁꯤꯒꯤ, ꯑꯅꯤꯁꯤꯒꯤ ꯐꯤꯖꯤꯀꯦꯜ ꯀꯩꯅꯣꯁꯤ, ꯄꯔꯐꯣꯔꯃꯦꯟꯁꯁꯤ ꯗꯦꯐꯤꯅꯦꯠꯂꯤ will be ꯀꯩꯅꯣ ꯇꯧꯔꯛꯀꯅꯤ, ꯈꯦꯠꯅꯔꯛꯑꯅꯤ꯫ ꯈꯦꯠꯅꯔꯛꯑꯅꯤ꯫ ꯑꯗꯨꯒꯤ ꯃꯇꯝꯗꯁꯨ, ꯏꯟ ꯗ ꯃꯤꯟꯋꯥꯏꯜ, ꯃꯇꯝ ꯑꯃꯗꯗꯤ ꯐꯤꯖꯤꯀꯦꯜ ꯇꯦꯁꯁꯤ ꯀ꯭ꯂꯤꯌꯥꯔ ꯇꯧꯈ꯭ꯔꯦ꯫ ꯁꯤꯒꯤ ꯃꯔꯛꯁꯤꯗ ꯃꯥꯒꯤ ꯀꯔꯤꯒꯨꯝꯕ ꯈꯤꯇꯪ ꯀꯩꯅꯣ ꯇꯧꯕ ꯌꯥꯏ, ꯍꯥꯏꯗꯤ ꯑꯦꯛꯁꯤꯗꯦꯟ, ꯍꯧꯖꯤꯛ ꯍꯥꯏꯔꯣꯅꯦ, ꯀꯔꯤꯒꯨꯝꯕ ꯑꯦꯛꯁꯤꯗꯦꯟ ꯑꯃ ꯅꯠꯇ꯭ꯔꯒ ꯀꯔꯤꯒꯨꯝꯕ ꯑꯃ ꯊꯣꯛꯇꯅ ꯈꯔ ꯈꯤꯇꯪ ꯃꯇꯝ ꯈꯔ ꯆꯪꯒꯗꯕ, ꯊꯥ 6 ꯑꯃ ꯀꯔꯤ ꯑꯃ ꯆꯪꯒꯗꯕ ꯀꯩꯅꯣ ꯑꯃ ꯇꯧꯔꯦ ꯍꯥꯏꯔꯣꯅꯦ꯫ ꯑꯗꯨ ꯑꯣꯏꯔꯒꯗꯤ ꯃꯥꯒꯤ ꯉꯁꯥꯏꯒꯤ ꯑꯣꯜꯔꯦꯗꯤ ꯃꯥꯗꯤ ꯄꯥꯁ ꯇꯧ ꯑꯃꯅ ꯇꯧ ꯍꯥꯏ ꯇꯥꯔꯒꯗꯤ ꯃꯥꯗꯤ ꯉꯝꯃꯣꯏꯗꯣꯔꯤꯕ꯫ ꯑꯗꯨꯗꯤ ꯀꯃꯥꯏꯅ ꯇꯧꯅ ꯃꯥꯒꯤꯗꯨ ꯑꯦꯖ ꯅꯦꯆꯔꯦꯜ ꯖꯁꯇꯤꯁꯁꯦ ꯃꯁꯤ ꯃꯉꯣꯟꯗ ꯄꯤꯕ꯭ꯔꯥ ꯄꯤꯗꯕ꯭ꯔꯥ ꯍꯥꯏꯕꯒꯤ ꯀꯣꯏꯁꯟ ꯑꯃꯁꯨ ꯂꯥꯛꯑꯦꯕ꯫ ꯁꯤꯒꯤ ꯀꯩꯅꯣ ꯇꯧꯔꯤꯕ, ꯁꯤꯒꯤꯁꯤꯃ ꯂꯩꯔꯦ꯫ ꯑꯗꯨꯒ ꯉꯁꯥꯏꯒꯤ ꯀꯩꯅꯣꯗꯁꯨ, ꯔꯤꯇꯟ ꯇꯦꯁꯁꯤꯁꯨ ꯑꯩꯈꯣꯏꯅ ꯔꯤꯇꯟ ꯇꯦꯁꯀꯤ ꯄꯥꯔꯇꯤꯀꯨꯂꯔ ꯀꯩꯅꯣ ꯀꯣꯏꯁꯟ ꯄꯦꯄꯔ ꯑꯃ ꯁꯦꯠ ꯇꯧꯈ꯭ꯔꯒ ꯃꯁꯤꯗ ꯇꯧꯈ꯭ꯔꯦ꯫ ꯍꯥꯏꯔꯤꯕ ꯀꯣꯏꯁꯟ ꯄꯦꯄꯔꯁꯤ ꯑꯣꯜꯔꯦꯗꯤ ꯄꯥꯁ ꯇꯧꯈ꯭ꯔꯦ꯫ ꯑꯅꯧꯕ ꯀꯣꯏꯁꯟ ꯄꯦꯄꯔ ꯑꯃ ꯁꯦꯠ ꯇꯧꯕ ꯀꯥꯟꯗ ꯄꯥꯁ ꯇꯧꯗꯕꯁꯨ ꯌꯥꯏ꯫ ꯇꯧꯗꯕ ꯌꯥꯕꯒꯤ ꯄꯣꯁꯤꯕꯤꯂꯤꯇꯤ ꯂꯩꯕ꯫ ꯑꯗꯨ ꯑꯣꯜꯔꯦꯗꯤ ꯄꯥꯁ ꯇꯧꯈ꯭ꯔꯦ ꯍꯥꯏꯕ ꯅꯨꯄꯥꯗꯨ ꯑꯃꯨꯛꯀ ꯍꯟꯅ ꯀꯩꯗꯧꯕꯩ, ꯑꯣꯟ ꯋꯥꯠ ꯒ꯭ꯔꯥꯎꯟ ꯀꯩꯗꯧꯕꯩ ꯇꯧꯒꯗꯣꯏꯅꯣ? ꯍꯥꯏꯗꯤ ꯃꯥꯕꯨ ꯅꯝꯅ ꯐꯦꯜ ꯑꯣꯏꯍꯟꯒꯦ ꯍꯥꯏꯔꯤꯕ꯭ꯔꯥꯕ? ꯑꯗꯨꯒꯤ ꯀꯣꯏꯁꯟ ꯑꯃ ꯂꯥꯛꯑꯦꯕ꯫ ꯑꯗꯨꯒꯤ ꯃꯊꯛꯇꯁꯨ ꯑꯩꯅ ꯇꯥꯕꯗꯗꯤ ꯑꯅꯧꯕ ꯉꯁꯥꯏ ꯄꯦꯄꯔ, ꯀꯩꯅꯣꯗ, ꯅ꯭ꯌꯨꯁ ꯄꯦꯄꯔ ꯈꯔꯗ, ꯍꯥꯏꯗꯤ ꯅꯧꯅ ꯃꯦꯇ꯭ꯔꯤꯛ ꯄꯥꯁ ꯇꯧꯕ ꯀꯥꯡꯕꯨꯁꯨ ꯊꯥꯕ ꯌꯥꯒꯅꯦꯅ ꯁꯤꯒꯤ ꯅꯣꯇꯤꯐꯤꯀꯦꯁꯟꯁꯨ ꯌꯥꯎꯔꯤꯕ꯫ This is again absolutely ꯃꯁꯤ ꯀꯩꯅꯣꯅꯤ, ꯏꯂꯤꯒꯦꯜ ꯑꯣꯏ꯫ ꯃꯁꯤ ꯑꯩꯒꯤ ꯃꯤꯠꯌꯦꯡꯗ ꯌꯥꯔꯣꯏ꯫ ꯀꯩꯒꯤꯅꯣ ꯍꯥꯏꯔꯤꯕ ꯄꯣꯠꯁꯤ ꯍꯧꯖꯤꯛꯀꯤ 2000ꯁꯤ ꯀꯩꯅꯣꯒꯤ ꯖꯅꯋꯥꯔꯤ 2013ꯒꯤ ꯑꯗꯨꯒꯤꯗ ꯂꯩꯔꯝꯕ, ꯑꯗꯨꯒꯤ ꯃꯃꯥꯡꯗ ꯂꯩꯈꯤꯕ, ꯑꯗꯨꯒꯤ ꯃꯇꯝꯗ 2013ꯗ ꯑꯗꯨꯗ ꯂꯩꯕ ꯚꯦꯀꯦꯟꯁꯤꯅꯤ꯫ ꯑꯗꯨꯗ ꯂꯩꯕ ꯚꯦꯀꯦꯟꯁꯤꯅꯤ꯫ ꯑꯗꯨꯒꯤ ꯃꯇꯝꯗꯨꯗ ꯑꯩꯈꯣꯏꯅ ꯀꯩꯅꯣ ꯃꯥꯒꯤ QR, qualification ꯔꯤꯀ꯭ꯋꯥꯌꯔ ꯑꯃ ꯄꯤꯔꯤ꯫ ꯃꯗꯨ ꯌꯦꯛꯅꯦꯗ ꯃꯦꯇ꯭ꯔꯤꯛ ꯄꯥꯁ ꯇꯧꯒꯗꯧꯅꯦ ꯍꯥꯏꯅ꯫ ꯃꯗꯨꯗ ꯃꯦꯇ꯭ꯔꯤꯛ ꯄꯥꯁ ꯇꯧꯗꯕ ꯃꯤ, ꯍꯧꯖꯤꯛꯅ ꯃꯦꯇ꯭ꯔꯤꯛ ꯄꯥꯁ ꯇꯧꯕ ꯃꯤꯗꯨ ꯀꯔꯝꯍꯥꯏꯅ ꯇꯧꯅ ꯃꯥ ꯀ꯭ꯋꯥꯂꯤꯐꯥꯏ QR fulfil ꯇꯧꯗꯣꯏꯅꯣ? 2013ꯗ ꯌꯦꯡ ꯇꯥꯔꯒꯗꯤ, he was not a matriculate. ꯑꯗꯨꯅ ꯍꯧꯖꯤꯛ ꯂꯧꯒꯗꯧꯔꯤꯕ ꯄꯣꯠꯁꯦ 2013ꯒꯤ ꯚꯦꯀꯦꯟꯁꯤꯅꯤ꯫ ꯑꯗꯨꯗꯤ 2013ꯒꯤ ꯑꯩꯅ ꯏꯁꯨ ꯇꯧꯔꯝꯕ ꯀꯩꯅꯣ, ꯅꯣꯇꯤꯐꯤꯀꯦꯁꯟꯗꯣ, ꯃꯗꯨꯗ ꯌꯥꯎꯕ QRꯗꯣ, QR qualification ꯔꯤꯀ꯭ꯋꯥꯔꯗꯣ, ꯃꯗꯨ ꯐꯨꯜꯐꯤꯜ ꯇꯧꯕꯗꯨ ꯑꯣꯏꯒꯗꯧꯅꯦꯕ꯫ ꯍꯥꯏꯔꯤꯕ ꯍꯧꯖꯤꯛ ꯅꯧꯅ ꯄꯥꯁ ꯇꯧꯕꯗꯨꯗꯤ ꯃꯗꯨ ꯐꯨꯜꯐꯤꯜ ꯇꯧꯗꯦꯕ꯫ ꯑꯗꯨꯗꯤ ꯀꯔꯝꯍꯥꯏꯅ ꯇꯧꯅ ꯉꯁꯥꯏ ꯆꯌꯦꯠꯅꯕ ꯈꯣꯠꯄ ꯃꯁꯤꯗ ꯇꯧꯔꯤꯕꯁꯤ, ꯑꯩꯅ ꯈꯟꯕꯗꯗꯤ ꯁꯤꯒꯤꯁꯤ ꯉꯁꯥꯏꯒꯤ ꯍꯥꯟꯅꯒꯤ ꯀꯩꯅꯣ ꯇꯧꯈꯤꯕꯁꯤꯅ ꯆꯍꯤ 3.5 ꯍꯦꯟꯅ ꯆꯪꯉꯛꯄꯁꯤꯅ ꯍꯧꯖꯤꯛ ꯇꯧꯔꯒ, what guarantee is there that, assuming that even this is allowed, what guarantee is there that ꯍꯥꯏꯔꯤꯕꯁꯤ ꯀꯩꯅꯣ ꯇꯧꯕ, ꯏꯂꯦꯛꯁꯟꯁꯨ ꯂꯥꯛꯀꯗꯧꯕ ꯀꯨꯏꯗ꯭ꯔꯦ, ꯀꯩꯅꯣ ꯇꯧꯕꯁꯨ, ꯁꯤ ꯀꯣꯗ ꯑꯣꯐ ꯀꯟꯗꯛꯁꯨ ꯂꯥꯛꯁꯤꯜꯂꯅꯤ꯫ ꯁꯤꯗ ꯀꯔꯝꯕ ꯇꯁꯦꯡꯅ ꯍꯥꯏꯗꯣꯛꯀꯗꯣꯏꯕ, ꯍꯥꯏꯗꯣꯛꯑꯣꯏꯗꯣꯏꯕ꯭ꯔꯥ? ꯁꯤꯒꯤ ꯐꯤꯕꯝꯗ ꯌꯦꯡ ꯇꯥꯔꯒꯗꯤ ꯁꯤ ꯑꯟꯐꯣꯔꯆꯨꯅꯦꯠ ꯑꯣꯏꯗꯤ ꯀꯩꯅꯣ, ꯑꯉꯥꯡ ꯀꯦꯟꯗꯤꯗꯦꯠ 10,000ꯒꯤ ꯃꯊꯛꯀꯤ ꯃꯣꯏꯒꯤ ꯂꯥꯏꯐꯀ ꯃꯁꯤ ꯂꯥꯏꯐꯁꯤ ꯁꯥꯟꯅꯕ ꯅꯠꯇ꯭ꯔꯥ? ꯃꯣꯏꯒꯤ ꯀꯦꯔꯤꯌꯔ ꯀꯩꯅꯣꯁꯤ ꯃꯥꯡꯍꯟꯒꯦ ꯍꯥꯏꯕꯒꯤ ꯇꯧꯕ ꯅꯠꯇ꯭ꯔꯥ? ꯍꯣꯏ, ꯆꯨꯝꯃꯤ, ꯃꯁꯤꯒꯤ ꯃꯅꯨꯡꯗ 2,000 ꯈꯟꯒ ꯂꯤꯁꯤꯡ ꯀꯩꯅꯣꯗꯤ ꯈꯜꯍꯧꯗꯕ ꯌꯥꯏ꯫ ꯑꯗꯨ ꯑꯅꯧꯕ ꯚꯦꯀꯦꯟꯁꯤ, ꯑꯅꯧꯕ ꯀꯩꯅꯣ ꯇꯧꯒꯦ ꯍꯥꯏꯁꯦ, ꯁꯤꯁꯨ ꯉꯁꯥꯏ 10,000ꯗꯨꯗꯒꯤ ꯂꯧꯐꯝ ꯊꯣꯛꯑꯦꯕ꯫ ꯑꯩꯒꯤ ꯑꯣꯄꯤꯅꯤꯌꯟ, ꯍꯥꯟꯅ ꯁꯤꯒꯤ ꯒꯚꯔꯟꯃꯦꯟꯠꯁꯤꯅ ꯑꯇꯩ ꯑꯇꯩ ꯚꯦꯀꯦꯟꯁꯤꯗꯨꯁꯨ ꯉꯁꯥꯏꯒꯤ ꯚꯦꯀꯦꯟꯁꯤ ꯍꯦꯟꯒꯠꯂꯒ ꯂꯧꯈ꯭ꯔꯕꯅꯤ꯫ Why in this case it was not done? ꯑꯗꯨ ꯑꯣꯏꯔꯗꯤ ꯃꯁꯤ ꯇꯧꯗꯕꯅꯗꯤ ꯃꯣꯇꯤꯚꯦꯇꯦꯠ ꯑꯣꯏ꯫ ꯑꯩꯅ ꯉꯁꯥꯏ ꯍꯥꯏꯈ꯭ꯔꯦ, ꯁꯤꯒꯤ ꯑꯗꯨꯒꯤ ꯚꯦꯀꯦꯟꯁꯤꯁꯨ ꯑꯅꯧꯕ RRꯅ ꯇꯧꯕ ꯌꯥꯕ ꯄꯣꯠ ꯅꯠꯇꯦ ꯑꯁꯦ꯫ ꯃꯁꯤꯗꯤ ꯇꯁꯦꯡꯅ ꯑꯩꯈꯣꯏ PIL ꯆꯠꯄ ꯗꯔꯀꯥꯔ ꯑꯣꯏ꯫ ꯌꯥꯝ ꯁꯦꯡꯅ ꯍꯥꯏꯔꯒ ꯑꯩꯈꯣꯏ ꯁꯤꯒꯤ ꯃꯦꯇꯔꯁꯤꯁꯨ ꯀꯩꯅꯣꯒꯤ NPPꯒꯤ ꯈꯟꯅꯈ꯭ꯔꯦ, ꯑꯩꯈꯣꯏ BJPꯒꯤꯁꯨ ꯑꯩꯈꯣꯏ ꯈꯟꯅꯩ, ꯈꯟꯅꯗꯕ ꯅꯠꯇꯦ꯫ ꯑꯩꯈꯣꯏ ꯁꯤꯒꯤꯁꯨ ꯑꯩꯈꯣꯏ ꯃꯦꯇꯔꯁꯨ ꯑꯩꯈꯣꯏꯁꯨ will take it up very seriously. ꯉꯁꯥꯏꯒꯤ ꯑꯩꯈꯣꯏꯒꯤ ꯅꯍꯥꯔꯣꯜ ꯂꯩꯔꯤꯕ ꯈꯣꯠꯂꯤꯕ ꯁꯨꯃꯥꯏꯅ ꯇꯧꯅ ꯀꯩꯅꯣꯁꯦ, ꯖꯁꯇꯤꯁ ꯐꯪꯗꯗꯅ ꯖꯁꯇꯤꯁ ꯗꯤꯅꯥꯏ ꯇꯧꯔꯤꯕꯁꯦ, ꯃꯁꯤ ꯑꯩꯈꯣꯏ ꯁꯣꯏꯗꯅ ꯁꯞꯄꯣꯔꯠ ꯇꯧꯒꯅꯤ꯫ ꯑꯩꯈꯣꯏꯒꯤ BJPꯒꯤ ꯑꯩꯈꯣꯏ ꯁꯦꯅꯤꯌꯔ ꯂꯩꯕ ꯀꯥꯡꯕꯨꯁꯤꯡ ꯉꯁꯤ ꯑꯥꯗ ꯃꯤꯇꯤꯡ ꯑꯃꯒꯤ ꯉꯁꯤ ꯆꯠꯈꯤ꯫ ꯍꯦꯛ ꯍꯜꯂꯛꯄꯒ ꯑꯩꯈꯣꯏ ꯀꯩꯅꯣ, ꯏꯟ ꯗ ꯃꯤꯟꯋꯥꯏꯜ ꯑꯩꯈꯣꯏꯁꯨ ꯄ꯭ꯔꯤꯄꯦꯌꯔ ꯇꯧꯒꯅꯤ꯫ ꯑꯗꯨꯒ ꯀꯩꯒꯤꯅꯣ ꯍꯥꯏꯗ ꯁꯤꯗ ꯇꯧꯒꯗꯣꯏꯁꯤ, they are playing with the, ꯀꯔꯤ ꯍꯥꯏꯅꯤ, with the lives of our ꯀꯩꯅꯣꯒꯤ ꯅꯍꯥꯔꯣꯟꯒꯤ ꯀꯔꯤꯒꯤ ꯁꯤꯃ ꯂꯩ꯫ ꯑꯗꯨꯒ ꯑꯩꯅ ꯊꯝꯅꯤꯡꯉꯤꯕ ꯍꯧꯖꯤꯛꯀꯤ ꯍꯥꯏꯕꯁꯦ, ꯁꯤꯒꯤ ꯄꯣꯠꯁꯤꯃꯗꯤ ꯁꯨꯛꯌꯥ ꯌꯥꯗꯕ꯫ ꯑꯦꯅꯤ, ꯁꯤꯗꯤ ꯀꯩꯅꯣ, ꯑꯦꯅꯤ ꯀꯃꯟ ꯀꯩꯅꯣꯗ, ꯃꯤ ꯑꯃꯅ ꯍꯦꯛꯇ ꯈꯟꯕ ꯀꯥꯟꯗꯩꯗ ꯃꯁꯤꯗꯤ ꯀꯩꯅꯣꯝ ꯇꯧꯔꯦ, ꯌꯥꯗ꯭ꯔꯦ꯫ ꯀꯔꯤꯒꯨꯝꯕ ꯑꯃ ꯁꯤ ꯇꯧꯕ ꯀꯥꯟꯁꯤꯗ ꯃꯔꯝ ꯁꯨꯡꯌꯥꯎ ꯌꯥꯎꯗꯅ ꯇꯧꯕ ꯍꯥꯏꯁꯤ ꯀꯔꯤꯅꯣ? ꯁꯤꯗꯤ ꯍꯦꯛꯇ ꯗꯤꯛꯇꯦꯇꯣꯔꯤꯌꯦꯜ ꯑꯣꯏꯅ ꯋꯤꯝꯁꯤꯀꯦꯜ ꯑꯣꯏꯕ ꯗꯤꯁꯤꯖꯟꯅꯤ, ꯗꯤꯛꯇꯦꯇꯣꯔꯤꯌꯦꯜ ꯑꯣꯏꯕ ꯀꯩꯅꯣꯅꯤ꯫ ꯁꯤꯗꯤ ꯆꯠꯅꯕ ꯁꯨꯡꯌꯥ ꯌꯥꯐꯝ ꯊꯣꯛꯇꯦ꯫ ꯑꯣꯀꯦ, ꯗꯤꯛꯇꯦꯇꯣꯔꯤꯌꯦꯜ ꯑꯣꯏꯕ ꯑꯩꯈꯣꯏꯒꯤ ꯁ꯭ꯇꯥꯏꯜꯅꯤ꯫ ꯋꯤꯝꯁꯤꯀꯦꯜꯁꯨ ꯑꯣꯏꯕ ꯑꯗꯨꯒꯨꯝꯕ ꯀꯩꯅꯣꯅꯤ꯫ ꯑꯗꯨꯕꯨ ꯃꯇꯥꯡ ꯁ꯭ꯋꯥꯏꯁꯤꯗ ꯍꯧꯖꯤꯛ ꯑꯩꯈꯣꯏꯒꯤ ꯆꯤꯌꯔꯃꯦꯟꯁꯨ ꯊꯕꯛꯇꯒꯤ ꯄꯣꯊꯥꯔꯅꯤ ꯍꯥꯏꯗꯨꯅ ꯆꯦ ꯄꯤꯁꯟꯈ꯭ꯔꯦ, ꯌꯥꯕꯨ ꯌꯥꯈ꯭ꯔꯦ ꯍꯥꯏꯇꯥꯔꯦ꯫ ꯍꯧꯖꯤꯛ ꯃꯇꯝ ꯈꯔꯒꯤ ꯑꯣꯏꯅ ꯑꯩꯈꯣꯏꯒꯤ ꯑꯦꯁꯤꯁꯇꯦꯟ ꯗꯤꯔꯦꯛꯇꯔ ꯑꯣꯏꯅ MPDCꯗ ꯑꯃꯨꯛ ꯂꯩꯅꯤ꯫ ꯑꯗꯨꯕꯨ ꯑꯗꯨꯒꯤ ꯇꯥꯟꯖꯥꯗꯨꯗ ꯑꯃꯨꯛ ꯃꯌꯥꯝꯁꯦ ꯑꯁꯣꯝꯗ ꯑꯩꯈꯣꯏ ꯐꯤꯖꯤꯀꯦꯜ ꯇꯦꯁꯁꯦ ꯑꯃꯨꯛ ꯇꯧꯔꯨꯗꯣꯏꯅꯤ꯫ ꯑꯗꯨꯕꯨ ꯀꯌꯥꯝ ꯌꯥꯝꯅ ꯍꯣꯞꯐꯨꯜ ꯑꯣꯏꯕꯤꯕꯒꯦ ꯍꯟꯗꯛꯀꯤ ꯇꯥꯟꯖꯥꯁꯤꯗ? ꯍꯥꯏꯗꯤ ꯆꯤꯌꯔꯄꯔꯁꯟꯁꯨ ꯑꯣꯜꯃꯣꯁ ꯔꯤꯖꯥꯏꯟ ꯇꯧꯈ꯭ꯔꯦ, ꯑꯗꯨꯒ DPCꯁꯨ ꯑꯩꯈꯣꯏ ꯀꯩꯅꯣ ꯇꯧꯔꯦ ꯍꯥꯏꯔꯛꯑꯃꯤꯅ, ꯀꯦꯟꯁꯦꯜ ꯇꯧꯔꯦ ꯍꯥꯏꯔꯕꯅꯤꯅ, ꯃꯇꯥꯡ ꯁ꯭ꯋꯥꯏꯁꯤꯗ ꯑꯩꯈꯣꯏꯒꯤ ꯀꯦꯟꯗꯤꯗꯦꯠ 10,287ꯀꯤ ꯃꯔꯥꯏꯕꯛꯁꯦ ꯀꯗꯥꯏꯗ ꯂꯩ? ꯀꯌꯥꯝ ꯍꯣꯞꯐꯨꯜ ꯑꯣꯏ? ꯃꯁꯤ ꯑꯩꯈꯣꯏꯒꯤ ꯍꯣꯞꯂꯦꯁ ꯑꯦꯟꯅꯅꯦ ꯂꯧꯗꯣꯔꯤꯕ꯭ꯔꯥ? ꯍꯥꯏꯗꯤ ꯍꯣꯞ ꯂꯩꯇ꯭ꯔꯕ ꯑꯔꯣꯏꯕ ꯑꯃꯅꯦ ꯂꯧꯗꯣꯔꯤꯕ꯭ꯔꯥ, ꯅꯠꯇ꯭ꯔꯒ ꯑꯦꯟꯂꯦꯁ ꯍꯣꯞ ꯑꯃ ꯂꯥꯛꯈꯤꯅꯤ, ꯍꯥꯏꯗꯤ ꯑꯀꯛꯄ ꯂꯩꯇꯕꯤ ꯃꯥꯏ ꯄꯥꯛꯄ ꯃꯌꯥꯝ ꯂꯥꯛꯈꯤꯅꯤ ꯈꯟꯕꯤꯕ꯭ꯔꯥ? ꯀꯔꯤ, how positive you are? ꯁꯦꯡꯅ ꯍꯥꯏꯔꯕꯗ ꯑꯩꯈꯣꯏꯒꯤ ꯊꯕꯛꯁꯦ, ꯊꯕꯛ ꯑꯃ ꯇꯧꯕ ꯃꯇꯝꯗ ꯇꯥꯔꯒꯦꯠ ꯑꯃꯗꯤ ꯌꯥꯎꯒꯅꯤ꯫ ꯍꯥꯏꯕꯗꯤ ꯑꯦꯝꯕꯤꯁꯟ ꯑꯃ ꯌꯥꯎꯗꯅ ꯊꯕꯛ ꯇꯧꯕꯁꯦ ꯃꯥꯏ ꯄꯥꯛꯀꯟꯗꯦ꯫ ꯑꯗꯨꯕꯨ ꯂꯥꯏꯕꯛ ꯊꯤꯕ ꯑꯁꯤꯒꯨꯝꯕ ꯊꯧꯗꯣꯛ, ꯑꯦꯅꯤ ꯔꯤꯖꯟ ꯑꯃ ꯌꯥꯎꯗꯅ ꯀꯛꯊꯠꯄ ꯍꯥꯏꯕꯁꯦ ꯃꯅꯤꯄꯨꯔ ꯁꯔꯀꯥꯔꯅ ꯉꯝꯃꯤ ꯍꯥꯏꯗꯨꯅ ꯑꯩꯈꯣꯏꯒꯤ ꯄꯣꯂꯤꯇꯤꯛꯁ, ꯁꯝꯅ ꯍꯥꯏꯔꯀꯥꯟꯗ ꯄꯣꯂꯤꯇꯤꯛꯁꯀꯨꯝꯕ ꯁꯥꯟꯅꯕꯒꯨꯝꯕꯒꯤ ꯃꯑꯣꯡꯒꯨꯝꯕꯗ ꯂꯥꯛꯂꯒ ꯉꯁꯤ ꯑꯩꯈꯣꯏ ꯀꯛꯊꯠꯄꯅꯤ, ꯁꯦꯡꯅ ꯍꯥꯏꯔꯕꯗ꯫ ꯑꯁꯤꯅ ꯃꯔꯝ ꯑꯣꯏꯔꯦ ꯍꯥꯏꯔꯒ ꯀꯔꯤꯒꯨꯝꯕ ꯃꯣꯏꯅ ꯑꯩꯈꯣꯏꯁꯤ ꯃꯣꯏ ꯃꯆꯥ ꯃꯅꯥꯎꯒꯨꯝꯕꯗꯅꯦ ꯈꯟꯕ ꯇꯥꯔꯝꯕꯒ ꯇꯥꯔꯒꯗꯤ, ꯁꯦꯡꯅ ꯃꯣꯏꯅ ꯍꯥꯟꯅꯒꯤ 10,287ꯒꯤ ꯀꯦꯟꯗꯤꯗꯦꯠꯁꯤꯡꯁꯦ ꯁꯤꯗ ꯑꯞꯒ꯭ꯔꯦꯗ ꯄꯣꯁ ꯈꯔ ꯑꯞꯒ꯭ꯔꯦꯗ ꯇꯧꯔꯒ ꯑꯗꯨꯝ ꯍꯥꯏꯗꯣꯛꯄꯗ ꯀꯩꯁꯨ ꯄ꯭ꯔꯣꯕ꯭ꯂꯦꯝ ꯂꯩꯔꯣꯏꯗꯕ꯭ꯔꯥ ꯍꯥꯏꯅ ꯈꯜꯂꯤꯕ꯫ ꯁꯣ ꯃꯦꯅꯤ ꯀꯦꯁꯦꯁ ꯑꯃꯗꯤ ꯃꯅꯤꯄꯨꯔꯒꯤ ꯆꯤꯐ ꯃꯤꯅꯤꯁꯇꯔ ꯌꯥꯎꯅ ꯂꯣꯏꯅ ꯀꯦꯁ ꯇꯧꯈ꯭ꯔꯒ ꯑꯩꯈꯣꯏꯒꯤꯁꯤꯅ ꯇꯧꯗꯕ ꯍꯥꯏꯕꯁꯦ, ꯑꯩꯅ ꯈꯟꯖꯕꯗ ꯃꯤꯑꯣꯏ ꯈꯔꯒꯤ ꯏꯟꯁꯤꯁꯇꯒꯤ ꯃꯤꯑꯣꯏ ꯈꯔ ꯀꯟꯗꯅ ꯍꯣꯠꯅꯕ ꯃꯇꯝꯗ ꯃꯅꯤꯄꯨꯔꯒꯤ ꯆꯤꯐ ꯃꯤꯅꯤꯁꯇꯔ ꯑꯃꯗꯤ ꯃꯅꯤꯄꯨꯔ ꯗꯤꯄꯨꯇꯤ CMꯅ ꯃꯁꯥꯒꯤ ꯃꯊꯧ ꯃꯁꯛ ꯈꯪꯗꯕꯗꯒꯤꯅꯤ꯫ ꯑꯗꯨꯒ ꯃꯤꯑꯣꯏ ꯈꯔ ꯀꯟꯕꯗ꯫ ꯃꯤꯑꯣꯏꯕ ꯈꯔ ꯀꯟꯕꯗꯅꯦ ꯈꯟꯖꯩ꯫ ꯑꯗꯨꯒ ꯉꯁꯤ ꯑꯩꯈꯣꯏꯒꯤ ꯍꯣꯞꯐꯨꯜꯗꯤ ꯃꯥꯡꯕꯗꯤ ꯌꯥꯗꯦ꯫ ꯑꯦꯠ ꯑꯦꯅꯤ ꯀꯣꯁ, ꯑꯩꯈꯣꯏꯒꯤ ꯁꯥꯔꯅꯁꯨ, ꯑꯩꯈꯣꯏ ꯏꯀꯥꯏ ꯈꯨꯝꯅꯖꯔꯕ ꯄꯥꯕꯨꯡꯁꯤꯅꯁꯨ ꯍꯥꯏꯖꯈ꯭ꯔꯦ, ꯑꯩꯈꯣꯏ PLIꯅꯤ ꯈꯪꯗꯦ, ꯑꯩꯈꯣꯏ ꯑꯦꯠ ꯑꯦꯅꯤ ꯑꯩꯈꯣꯏꯒꯤ JACꯒꯤ ꯁꯥꯏꯠꯇꯩꯁꯨ ꯑꯩꯈꯣꯏꯒꯤ ꯂꯤꯒꯦꯜ ꯑꯦꯛꯁꯄꯥꯔꯠ ꯇꯥꯟꯅꯔꯒ ꯋꯤꯗꯤꯟ ꯁꯝ ꯗꯦꯖ, ꯅꯣꯡꯃ ꯅꯤꯅꯤꯁꯤꯗ ꯑꯩꯈꯣꯏꯁꯨ ꯑꯉꯝꯕꯤ ꯊꯥꯛꯇ ꯕꯦꯁ ꯑꯣꯐ the ꯕꯦꯁ ꯇꯧꯖꯒꯅꯤ ꯈꯜꯂꯤ꯫ ꯑꯗꯨꯒ ꯑꯩꯈꯣꯏꯒꯤ ꯑꯩꯅ ꯃꯔꯛꯁꯤꯗ ꯍꯥꯏꯅꯤꯡꯉꯤꯁꯤꯅ, ꯑꯩꯈꯣꯏ ꯀꯦꯟꯗꯤꯗꯦꯠꯁꯤꯡꯁꯦ ꯌꯥꯝꯅ ꯂꯥꯏꯔꯕ ꯉꯥꯛꯇꯅꯤ꯫ ꯃꯅꯤꯄꯨꯔꯗ ꯂꯥꯏꯔꯕ ꯉꯥꯛꯇꯅꯤ, ꯕꯦꯛꯋꯥꯔꯗ ꯑꯣꯏꯅ ꯂꯩꯔꯕ ꯀꯦꯟꯗꯤꯗꯦꯠ ꯉꯥꯛꯇꯅꯤ꯫ ꯁꯤ ꯃꯅꯤꯄꯨꯔꯒꯤ ꯂꯥꯏꯔꯕ ꯄ꯭ꯔꯖꯥꯁꯦ, ꯃꯅꯤꯄꯨꯔꯒꯤ ꯃꯄꯤ ꯃꯄꯥ ꯑꯣꯏꯔꯤꯕ ꯃꯣꯏꯅ ꯑꯩꯒꯤ ꯃꯅꯤꯄꯨꯔꯒꯤ ꯌꯨꯠꯁꯤꯡꯁꯤꯕꯨ ꯀꯟꯕꯒꯤ ꯃꯍꯨꯠꯇ ꯃꯈꯣꯏꯅ ꯕꯤꯇ꯭ꯔꯦ ꯇꯧꯔꯒ ꯂꯥꯟꯅ ꯂꯝꯖꯤꯡꯈꯤꯅꯅꯕ, ꯏꯚꯟ ꯁꯝꯅ ꯍꯥꯏꯔꯕ ꯀꯥꯟꯗ, ꯐ꯭ꯔꯦꯡꯛꯂꯤ ꯍꯥꯏꯅꯔꯕ ꯀꯥꯟꯗ, ꯀꯔꯤꯒꯨꯝꯕ 10,287ꯅ ꯂꯥꯟꯅ ꯆꯠꯂꯒ ꯁꯝ ꯑꯟꯋꯥꯟꯇꯦꯗ ꯒ꯭ꯔꯨꯞ ꯑꯃꯗ ꯆꯪꯈ꯭ꯔꯕ ꯇꯥꯔꯗꯤ, ꯃꯁꯤꯒꯤ ꯔꯦꯁꯄꯣꯟꯁꯤꯕꯤꯂꯤꯇꯤꯁꯦ ꯀꯅꯥꯅ ꯄꯨꯒꯗꯒꯦ? ꯃꯁꯤꯒꯤ ꯔꯦꯁꯄꯣꯟꯁꯤꯕꯤꯂꯤꯇꯤꯁꯦ ꯁꯔꯀꯥꯔꯅ ꯄꯨꯗꯧꯔꯤꯕ꯭ꯔꯥ? ꯏꯚꯟ ꯑꯩ ꯏꯁꯥꯃꯛ ꯆꯪꯉꯦ ꯈꯜꯂꯒ, ꯑꯩ ꯁꯤꯒꯤ ꯂꯥꯏꯐꯀꯤ ꯔꯤꯁꯛꯁꯤ ꯁꯔꯀꯥꯔꯅ ꯄꯨꯗꯧꯔꯤꯕ꯭ꯔꯥ? ꯃꯁꯤꯒꯤ ꯔꯦꯁꯄꯣꯟꯁꯤꯕꯤꯂꯤꯇꯤ ꯑꯣꯏꯍꯜꯂꯛꯄ ꯌꯥꯕ ꯀꯣꯖ ꯑꯦꯟ ꯔꯤꯖꯟꯁꯦ ꯃꯅꯤꯄꯨꯔ ꯒꯣꯚꯔꯟꯃꯦꯟꯠꯅꯤ꯫ ꯃꯅꯤꯄꯨꯔ ꯒꯣꯚꯔꯟꯃꯦꯟꯠꯀꯤ ꯒꯨꯗ ꯒꯚꯔꯅꯦꯟꯁ ꯑꯣꯏꯗꯕ, ꯃꯅꯤꯄꯨꯔꯒꯤ ꯊꯧꯁꯤꯜ ꯍꯩꯇꯕꯅ ꯃꯔꯝ ꯑꯣꯏꯔꯒ ꯉꯁꯤ ꯑꯩꯈꯣꯏꯒꯤ ꯊꯕꯛꯁꯤ ꯊꯣꯛꯄꯅꯤ꯫ ꯑꯣꯀꯦ, ꯃꯅꯤꯄꯨꯔ ꯒꯚꯔꯟꯃꯦꯟꯠꯀꯤ ꯒꯚꯔꯅꯦꯟꯁ ꯂꯩꯇꯕꯁꯤꯅ ꯌꯥꯝ ꯆꯥꯎꯕ ꯔꯤꯖꯟ ꯑꯃꯅꯤ ꯍꯥꯏꯕꯅꯤ꯫ ꯑꯗꯨꯕꯨ ꯑꯔꯣꯏꯕ ꯑꯣꯏꯅ ꯂꯥꯁ ꯀ꯭ꯋꯦꯁꯆꯟ ꯃꯌꯥꯝꯗ ꯑꯩꯈꯣꯏ ꯌꯦꯁ ꯑꯣꯔ ꯅꯣꯗ ꯍꯪꯖꯔꯒꯦ, ꯃꯁꯤꯒꯤ ꯑꯦꯛꯁꯄ꯭ꯂꯦꯅꯦꯁꯟ ꯇꯧꯕꯤꯗ꯭ꯔꯁꯨ ꯌꯥꯔꯦ꯫ ꯑꯣꯖꯥ, ꯑꯣꯖꯥ꯫ ꯀꯩꯅꯣꯝꯗꯤ ꯀꯣꯃꯦꯟ ꯄꯤꯅꯤꯡꯉꯤ꯫ ꯑꯣꯀꯦ, ꯍꯥꯏꯕꯤꯌꯨ꯫ ꯑꯩꯅ ꯑꯩꯈꯣꯏꯒꯤ ꯀꯩꯅꯣ ꯇꯧꯕ ꯀꯥꯡꯕꯨꯁꯤꯡꯗꯁꯨ ꯍꯥꯏꯅꯤꯡꯕꯁꯦ, don't lose your hope. ꯍꯥꯏꯕꯁꯤꯗ there is enough scope ꯀꯣ, to get this thing reviewed through the legal process. ꯍꯥꯏꯗꯤ ꯉꯁꯥꯏ ꯑꯩꯅ ꯄꯣꯏꯟ ꯑꯥꯎꯠ ꯇꯧꯖꯒꯦ, ꯄꯣꯏꯟ ꯃꯁꯤ ꯌꯥꯔꯣꯏꯗꯕ ꯃꯌꯥꯝ ꯑꯃ ꯂꯩ ꯍꯥꯏꯁꯦ꯫ ꯁꯤ ꯑꯩꯅ ꯈꯟꯕꯗꯗꯤ ꯀꯣꯔꯠꯇ ꯆꯠꯐꯝ ꯊꯣꯛꯏ꯫ ꯑꯗꯨꯒ ꯑꯩꯅꯁꯨ ꯁꯤꯒꯤ ꯀꯩꯅꯣꯁꯤ, ꯃꯤꯗꯤꯌꯝꯁꯦ ꯀꯣꯔꯠꯅꯁꯨ ꯌꯥꯔꯤꯕ ꯃꯈꯩ ꯍꯥꯏꯗꯤ ꯑꯦꯛꯁꯄꯤꯗꯤꯁꯤꯌꯁ ꯑꯣꯏꯅ ꯗꯤꯁꯄꯣꯖ ꯇꯧꯕꯤꯕ ꯍꯥꯏꯔꯤꯕ ꯀꯦꯁꯁꯤꯡꯁꯦ꯫ ꯑꯗꯨ ꯅꯠꯇ꯭ꯔꯒꯗꯤ ꯍꯧꯖꯤꯛꯀꯤ ꯇꯧꯅꯔꯤꯁꯦ ꯀꯦꯁꯀꯤ ꯃꯇꯥꯡꯁꯦ ꯅꯝꯁꯤꯜꯂꯒ ꯆꯍꯤ 5 ꯑꯃ, 10 ꯑꯃ ꯁꯨꯝ ꯀꯥꯎꯖꯒꯦ ꯍꯥꯏꯅ ꯇꯧꯕꯒꯤ ꯐꯤꯕꯝꯗ꯫ ꯑꯣꯀꯦ, ꯊꯥꯖꯕ ꯃꯥꯡꯒꯅꯨ꯫ ꯄꯣꯏꯟ ꯃꯌꯥꯝ ꯑꯃ ꯂꯩꯔꯤ ꯑꯣꯏꯊꯣꯛꯄ ꯌꯥꯒꯗꯕ꯫ ꯑꯗꯨꯕꯨ ꯏꯚꯟ ꯍꯧꯖꯤꯛꯀꯤ 2016ꯒꯤ ꯑꯅꯧꯕ ꯊꯣꯛꯏꯁꯦ, ꯁꯤꯐꯥꯎꯗ ꯑꯩꯈꯣꯏꯒꯤ ꯁꯦꯝ ꯀꯦꯁ ꯆꯞ ꯃꯥꯟꯅꯕ ꯃꯑꯣꯡꯗ ꯊꯣꯛꯄ ꯌꯥꯕꯒꯤ ꯀꯟꯗꯤꯁꯟ ꯂꯩ꯫ ꯍꯥꯏꯕꯗꯤ ꯊꯕꯛ 2016ꯒꯤ ꯍꯟꯗꯛꯀꯤ ꯑꯅꯧꯕ ꯔꯤꯀ꯭ꯔꯨꯠ ꯇꯧꯔꯤꯕ ꯃꯌꯥꯝꯁꯤꯒꯤ ꯃꯤ 2052 ꯂꯧꯒꯅꯤ ꯍꯥꯏꯕꯁꯤꯒꯤ ꯃꯔꯥꯏꯕꯛꯁꯨ 2013ꯁꯤꯒ ꯆꯞ ꯃꯥꯟꯅꯕ ꯌꯥꯏ꯫ ꯃꯔꯝꯗꯤ 3 ꯌꯔꯁ ꯉꯥꯏꯍꯜꯂꯒ ꯊꯕꯛ ꯀꯦꯟꯁꯦꯜ ꯇꯧꯕ ꯉꯝꯕ, ꯊꯕꯛꯁꯨ ꯂꯧꯒꯦ ꯍꯦꯛꯇ ꯂꯧꯕ ꯉꯝꯕ, ꯊꯕꯛꯁꯨ ꯍꯦꯛꯇ ꯀꯛꯀꯦ ꯉꯝꯕ ꯃꯣꯏꯅ ꯁꯔꯀꯥꯔꯅꯤꯅ꯫ ꯑꯗꯨ ꯑꯣꯏꯕ ꯇꯥꯔꯗꯤ 2016ꯗ ꯂꯧꯈꯤꯕ ꯊꯕꯛꯁꯨ ꯀꯛꯄ ꯇꯥꯔꯒꯗꯤ ꯃꯁꯤꯒꯤ ꯃꯈꯣꯏ ꯀꯦꯟꯗꯤꯗꯦꯠꯁꯤꯡꯒꯤ ꯂꯥꯏꯐꯁꯤ ꯃꯅꯤꯄꯨꯔ ꯁꯔꯀꯥꯔꯅ, ꯍꯧꯖꯤꯛ ꯄꯥꯜꯂꯤꯕ ꯁꯔꯀꯥꯔꯁꯤꯅ ꯇꯣꯇꯦꯜꯂꯤ ꯂꯥꯏꯐ ꯁ꯭ꯄꯣꯏꯜ ꯇꯧꯕꯅꯦ ꯍꯥꯏꯕꯁꯦ ꯁꯦꯡꯅ ꯍꯥꯏꯅꯤꯡꯉꯤ꯫ ꯑꯣꯀꯦ, 10,287 ꯀꯦꯟꯗꯤꯗꯦꯠꯀꯤ ꯃꯔꯥꯏꯕꯛꯁꯦ ꯀꯗꯥꯏꯗꯅꯣ? ꯀꯔꯤꯒꯨꯝꯕ ꯃꯈꯣꯏꯗ ꯐꯠꯇ ꯅꯨꯡꯗꯕ ꯑꯔꯥꯟ ꯑꯍꯨꯏ ꯌꯥꯎꯔꯛꯄ ꯇꯥꯔꯒꯗꯤ ꯃꯁꯤꯒꯤ ꯔꯦꯁꯄꯣꯟꯁꯤꯕꯤꯂꯤꯇꯤ ꯀꯅꯥꯅ ꯂꯧꯐꯝ ꯊꯣꯛꯏ? ꯑꯣꯕꯚꯤꯌꯁꯂꯤ ꯃꯅꯤꯄꯨꯔ ꯒꯚꯔꯟꯃꯦꯟꯠꯅ ꯂꯧꯐꯝ ꯊꯣꯛꯏ꯫ ꯑꯗꯨꯕꯨ ꯂꯧꯒꯗ꯭ꯔꯥ ꯂꯧꯔꯣꯏꯗꯕ ꯍꯥꯏꯕꯒꯤ ꯋꯥꯐꯝ ꯆꯥꯎꯅ ꯂꯩꯔꯤ꯫ ꯏꯚꯟ JACꯅ ꯗꯤꯃꯥꯟ ꯇꯧꯔꯤ, ꯃꯅꯤꯄꯨꯔꯒꯤ ꯆꯤꯐ ꯃꯤꯅꯤꯁꯇꯔ, ꯗꯤꯄꯨꯇꯤ CM, ꯃꯔꯤ ꯂꯩꯅꯕ ꯈꯨꯗꯤꯡꯃꯛ ꯃꯣꯔꯦꯜ ꯒ꯭ꯔꯥꯎꯟꯗ ꯔꯤꯖꯥꯏꯟ ꯇꯧꯒꯗꯕꯅꯤ ꯍꯥꯏꯔꯤ꯫ ꯑꯗꯨꯕꯨ ꯍꯥꯏꯔꯤꯕ ꯋꯥꯐꯝ ꯃꯣꯔꯦꯜ ꯒ꯭ꯔꯥꯎꯟꯁꯤ ꯆꯍꯤ ꯈꯨꯗꯤꯡꯒꯤ ꯏꯁꯨ ꯈꯨꯗꯤꯡꯃꯛꯇ ꯃꯣꯔꯦꯜ ꯒ꯭ꯔꯥꯎꯟꯗ ꯔꯤꯖꯥꯏꯟ ꯇꯧꯒꯗꯕꯅꯤ ꯍꯥꯏꯔꯤꯕꯅꯤ꯫ ꯑꯗꯨꯕꯨ ꯍꯟꯗꯛꯀꯤ ꯃꯇꯥꯡꯁꯤꯗꯤ ꯃꯣꯔꯦꯜ ꯒ꯭ꯔꯥꯎꯟꯗ ꯅꯠꯇꯦ, ꯑꯁꯦꯡꯕꯗ ꯃꯁꯤ ꯔꯤꯖꯥꯏꯟ ꯇꯧꯐꯝ ꯊꯣꯛꯑꯕꯅꯤ꯫ ꯑꯗꯨꯕꯨ ꯑꯔꯣꯏꯕ ꯀ꯭ꯋꯦꯁꯆꯟ ꯑꯣꯏꯅ, not as an BJP executive member, BJPꯒꯤ ꯑꯦꯛꯖꯤꯀ꯭ꯌꯨꯇꯤꯚ member ꯑꯃ ꯅꯠꯇꯕꯤꯗ, ꯐꯣꯔꯃꯔ DGP ꯑꯃ ꯑꯣꯏꯅ, ꯏꯁꯥꯅ ꯖꯅꯋꯥꯔꯤꯒꯤ ꯇꯥꯔꯤꯛ 10ꯗ ꯅꯣꯇꯤꯐꯤꯀꯦꯁꯟ ꯑꯃ ꯊꯣꯛꯄꯤꯔꯝꯕ ꯑꯃ ꯑꯣꯏꯅ, ꯑꯣꯖꯥꯅ ꯍꯟꯗꯛꯀꯤ DPC cancel ꯇꯧꯕꯤꯕꯁꯤ ꯌꯥꯅꯤꯡꯕ꯭ꯔꯥ, ꯌꯥꯅꯤꯡꯗꯕ꯭ꯔꯥ, ꯆꯨꯝꯕ꯭ꯔꯥ ꯆꯨꯝꯗꯕ꯭ꯔꯥ, ꯌꯦꯁ ꯑꯣꯔ ꯅꯣꯗꯪ ꯍꯥꯏꯕꯤꯔꯝꯃꯨ꯫ ꯁꯨꯛꯌꯥ ꯌꯥꯅꯤꯡꯗꯦ꯫ ꯁꯨꯛꯌꯥ ꯌꯥꯗꯦ꯫ ꯑꯩ ꯑꯣꯜꯔꯦꯗꯤ ꯔꯤꯖꯟ ꯄꯤꯈ꯭ꯔꯦ꯫ ꯃꯁꯤꯗꯩꯗ ꯀꯩꯅꯣ, it defies law, it defies ꯀꯩꯅꯣꯁꯤ, defies natural justice, everything ꯀꯩꯅꯣꯁꯤꯗ ꯂꯩꯁꯤꯗꯤ, and it should be, immediately it should be reviewed. Okay, immediately ꯃꯁꯤꯕꯨ ꯔꯤꯚ꯭ꯌꯨ ꯇꯧꯔꯒ ꯑꯊꯨꯕ ꯃꯇꯝꯗ ꯑꯆꯨꯝꯕ ꯋꯥꯌꯦꯜꯗꯨ ꯍꯥꯏꯔꯤꯕ ꯀꯦꯟꯗꯤꯗꯦꯠ 10,282ꯁꯤꯗ ꯐꯪꯍꯟꯕ ꯃꯊꯧ ꯇꯥꯏ꯫ ꯑꯗꯨꯒ ꯇꯨꯡꯗ ꯂꯥꯛꯀꯗꯧꯔꯤꯕ ꯑꯇꯣꯞꯄ ꯀꯦꯟꯗꯤꯗꯦꯠꯁꯤꯡꯒꯤ ꯃꯔꯥꯏꯕꯛꯁꯨ ꯃꯈꯣꯏꯒꯨꯝꯅ ꯇꯧꯗꯅꯕ ꯍꯟꯗꯛꯀꯤ ꯃꯇꯥꯡꯁꯤꯗ ꯃꯅꯤꯄꯨꯔꯒꯤ ꯃꯤꯌꯥꯝꯅ, ꯀꯦꯟꯗꯤꯗꯦꯠ ꯈꯛꯇ ꯅꯠꯇꯅ ꯃꯅꯤꯄꯨꯔꯒꯤ ꯃꯤꯌꯥꯝꯅ, ꯁꯤꯚꯤꯜ ꯁꯣꯁꯥꯏꯇꯤ ꯈꯨꯗꯤꯡꯃꯛꯅ ꯃꯁꯤꯗ ꯃꯇꯦꯡ ꯄꯥꯡꯁꯤꯟꯕ ꯃꯊꯧ ꯇꯥꯏ꯫ ꯑꯣꯟ that note, ꯉꯁꯤꯒꯤ ꯑꯣꯏꯅꯗꯤ ꯃꯅꯨꯡ ꯍꯨꯠꯅꯒꯤ ꯊꯧꯔꯝꯁꯤ ꯃꯇꯥꯡ ꯁ꯭ꯋꯥꯏꯗ ꯂꯣꯏꯁꯤꯟꯖꯔꯒꯦ꯫ ꯉꯁꯤꯒꯤ ꯊꯧꯔꯝ ꯑꯁꯤꯗ ꯖꯍꯤꯔ ꯈꯥꯟ, ꯑꯣꯖꯥ ꯖꯣꯏꯀꯨꯃꯥꯔ ꯑꯃꯗꯤ ꯑꯣꯖꯥ ꯁꯣꯚꯥ ꯀꯤꯔꯟ ꯂꯦꯡꯕꯤꯔꯛꯇꯨꯅ ꯊꯧꯔꯝ ꯑꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯣꯖꯥ ꯑꯅꯤ ꯑꯃꯗꯤ ꯖꯣꯏꯀꯨꯃꯥꯔꯕꯨ, ꯑꯥꯏ ꯃꯤꯟ, ꯖꯍꯤꯔ ꯈꯥꯟꯕꯨ ꯊꯥꯒꯠꯆꯕ ꯐꯣꯡꯗꯣꯛꯆꯔꯤ꯫ Appreciate your joining. Thank you, sir. ꯃꯁꯤꯅ ꯉꯁꯤꯒꯤ ꯃꯅꯨꯡ ꯍꯨꯠꯅꯒꯤ ꯊꯧꯔꯝ꯫ ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯏꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmanipurꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Ladies and gentlemen, thank you so much for joining us from the other side of the screen. Until next time, this is Raj Nongthombam signing off. ꯈꯨꯔꯨꯝꯖꯔꯤ꯫